Hello guys, welcome back to another video of RG Coding Tips. ꯑꯩꯈꯣꯏ ꯃꯇꯝ ꯀꯨꯏꯔꯕꯒꯤ ꯇꯨꯡꯗ ꯚꯤꯗꯤꯑꯣ ꯑꯁꯤ ꯑꯃꯨꯛ ꯃꯈꯥ ꯇꯥꯅ ꯅꯝꯕꯒꯤ ꯇꯥꯟꯖꯥ ꯐꯪꯂꯦ꯫ ꯑꯗꯨꯅ ꯑꯩꯈꯣꯏ ꯃꯈꯥ ꯇꯥꯔꯛꯄ ꯑꯦꯛꯁꯔꯁꯥꯏꯁ ꯑꯃꯗꯤ ꯄ꯭ꯔꯣꯖꯦꯛꯁꯤꯡ ꯃꯊꯪ ꯃꯊꯪ ꯑꯞꯂꯣꯗ ꯇꯧꯅꯕ ꯑꯩꯈꯣꯏ ꯍꯣꯠꯅꯖꯒꯅꯤ꯫ ꯃꯌꯥꯝ ꯋꯥꯔꯧꯕꯤꯕ ꯌꯥꯗꯦ, ꯑꯩꯈꯣꯏ ꯊꯕꯛ ꯈꯔ ꯂꯩꯕꯗꯒꯤ ꯃꯇꯝ ꯈꯔ ꯑꯩꯈꯣꯏ ꯂꯦꯞꯄꯨꯔꯦ꯫ ꯑꯗꯨꯕꯨ ꯑꯩꯈꯣꯏ ꯍꯧꯖꯤꯛ ꯀꯟꯇꯤꯅ꯭ꯌꯨ ꯇꯧꯕꯒꯤ ꯇꯥꯟꯖꯥꯗꯨ ꯐꯪꯂꯕꯅꯤꯅ ꯑꯩꯈꯣꯏ ꯃꯈꯥ ꯇꯥꯕ ꯚꯤꯗꯤꯑꯣ ꯑꯁꯤ ꯄꯨꯟꯅ ꯌꯦꯡꯃꯤꯟꯅꯁꯤ꯫ ꯑꯗꯨꯒ ꯃꯌꯥꯝ RG coding tips channel ꯑꯁꯤꯕꯨ ꯁꯄꯣꯔꯠ ꯇꯧꯕꯤꯕ ꯑꯃꯗꯤ ꯃꯌꯥꯝꯅ ꯚꯤꯗꯤꯑꯣ ꯑꯁꯤꯕꯨ ꯊꯋꯥꯏ ꯇꯥꯅ ꯌꯦꯡꯕꯤꯕꯒꯤꯗꯃꯛꯇ ꯃꯌꯥꯝꯕꯨ ꯍꯟꯅ ꯍꯟꯅ ꯊꯥꯒꯠꯆꯔꯤ꯫ ꯑꯩꯈꯣꯏ ꯆꯦꯅꯦꯜ ꯑꯁꯤꯕꯨ 200 ꯁꯕꯁꯀ꯭ꯔꯥꯏꯕꯔ ꯌꯧꯍꯟꯕꯤꯕꯒꯤꯗꯃꯛꯇ ꯃꯌꯥꯝꯕꯨ ꯍꯟꯅ ꯍꯟꯅ ꯊꯥꯒꯠꯆꯔꯤ꯫ ꯑꯩꯈꯣꯏ ꯁꯨꯃꯥꯏꯅ ꯇꯧꯗꯅ ꯃꯊꯪ ꯃꯊꯪ ꯑꯩꯈꯣꯏ 300, 400 ꯃꯊꯪ ꯃꯊꯪ ꯄꯨꯟꯅ ꯌꯧꯃꯤꯟꯅꯅꯕ ꯍꯣꯠꯅꯃꯤꯟꯅꯁꯤ꯫ ꯃꯌꯥꯝ ꯑꯗꯨꯅ ꯆꯦꯅꯦꯜ ꯑꯁꯤꯕꯨ ꯁꯕꯁꯀ꯭ꯔꯥꯏꯕ ꯇꯧꯗꯕ ꯂꯩꯔꯒꯁꯨ ꯇꯧꯁꯟꯕꯤꯔꯝꯃꯣ꯫ ꯑꯗꯨꯒ ꯚꯤꯗꯤꯑꯣ ꯑꯁꯤꯕꯨ ꯅꯨꯡꯉꯥꯏꯕꯤ ꯈꯜꯂꯒꯗꯤ ꯂꯥꯏꯛ ꯇꯧꯕꯤꯔꯝꯃꯣ, ꯁꯤꯌꯔꯁꯨ ꯇꯧꯕꯤꯔꯝꯃꯣ꯫ ꯑꯩꯈꯣꯏ ꯀꯝꯃ꯭ꯌꯨꯅꯤꯇꯤ ꯑꯣꯏꯅ ꯄꯨꯟꯅ ꯒ꯭ꯔꯣ ꯇꯧꯃꯤꯟꯅꯁꯤ꯫ ꯃꯌꯥꯝꯅ ꯁꯨꯃꯥꯏꯅ ꯁꯄꯣꯔꯠ ꯎꯠꯄꯤꯕꯁꯦ ꯑꯩꯈꯣꯏꯗꯁꯨ ꯊꯋꯥꯏ ꯍꯥꯞꯀꯠꯄꯤꯔꯤꯕꯅꯦꯕꯀꯣ꯫ ꯑꯗꯨꯅ ꯃꯌꯥꯝ ꯁꯨꯡꯁꯣꯏ ꯁꯣꯏꯗꯅ ꯁꯕꯁꯀ꯭ꯔꯥꯏꯕ ꯇꯧꯁꯟꯕꯤꯔꯝꯃꯣ꯫ ꯁꯣ, ꯑꯗꯨꯅ ꯉꯁꯤꯒꯤ ꯚꯤꯗꯤꯑꯣ ꯑꯁꯤꯗꯤ ꯀꯩ ꯑꯣꯏꯗꯣꯏꯅꯣ ꯍꯥꯏꯕ ꯃꯇꯝꯗ, ꯄꯥꯁꯋꯥꯔꯗ ꯖꯦꯅꯦꯔꯦꯇꯔ ꯏꯟ ꯄꯥꯏꯊꯟ ꯍꯥꯏꯕꯅꯦꯕꯀꯣ꯫ ꯑꯩꯈꯣꯏꯅ ꯄꯥꯏꯊꯟ ꯁꯤꯖꯤꯟꯅꯔꯒ ꯄꯥꯁꯋꯥꯔꯗꯁꯤ ꯀꯃꯥꯏꯅ ꯖꯦꯅꯦꯔꯦꯠ ꯇꯧꯒꯅꯤ ꯍꯥꯏꯕꯗꯣ ꯑꯩꯈꯣꯏ ꯉꯁꯤ ꯚꯤꯗꯤꯑꯣ ꯑꯁꯤꯗ ꯄꯨꯟꯅ ꯌꯦꯡꯃꯤꯟꯅꯒꯅꯤ꯫ ꯁꯣ, ꯚꯤꯗꯤꯑꯣ ꯑꯁꯤ ꯍꯧꯅꯕ ꯇꯧꯁꯤ꯫ Let's start the video. Then ꯂꯩꯔꯦ, ꯑꯦꯛꯁꯔꯁꯥꯏꯁ 7ꯒꯤ ꯄꯥꯁꯋꯥꯔꯗ ꯖꯦꯅꯦꯔꯦꯇꯔ ꯍꯥꯏꯔꯦꯀꯣ꯫ ꯁꯣ, ꯑꯁꯤꯗꯩꯁꯤꯗ ꯑꯩꯈꯣꯏꯅ ꯑꯍꯥꯟꯕꯗ ꯔꯦꯟꯗꯝ ꯁꯤꯖꯤꯟꯅꯒꯅꯤꯀꯣ꯫ ꯔꯦꯟꯗꯝ ꯁꯤꯖꯤꯟꯅꯗꯣꯏꯁꯤ ꯀꯩꯗꯧꯅꯕꯅꯣ? ꯔꯦꯟꯗꯝ ꯏꯂꯤꯃꯦꯟꯠꯁ ꯑꯣꯏꯅ ꯑꯩꯈꯣꯏꯅ ꯖꯦꯅꯦꯔꯦꯠ ꯇꯧꯔꯛꯅꯕꯅꯤ꯫ ꯑꯩꯈꯣꯏ ꯁ꯭ꯇ꯭ꯔꯤꯡ ꯍꯥꯏꯕꯁꯤꯁꯨ ꯁꯤꯖꯤꯟꯅꯒꯅꯤ꯫ ꯁꯤꯖꯤꯟꯅꯗꯣꯏꯁꯦ ꯀꯩꯒꯤꯅꯣ ꯍꯥꯏꯕ ꯃꯇꯝꯗ, for generating letters, digits, punctuation and ASCII high. ASCII ꯚꯦꯂ꯭ꯌꯨꯅꯦ, ꯗꯤꯖꯤꯠꯁꯀꯨꯝꯕ, ꯄꯪꯆꯨꯌꯦꯁꯟꯒꯨꯝꯕ, ꯂꯦꯇꯔꯒꯨꯝꯕꯗꯣ ꯖꯦꯅꯦꯔꯦꯠ ꯇꯧꯅꯕ ꯑꯩꯈꯣꯏ ꯁ꯭ꯇ꯭ꯔꯤꯡꯁꯦ ꯁꯤꯖꯤꯟꯅꯗꯣꯏꯅꯦꯕꯀꯣ꯫ ꯑꯗꯨꯅ ꯌꯦꯡꯁꯤ, ꯑꯍꯥꯟꯕꯗ ꯑꯩꯈꯣꯏ ꯀꯩꯗꯧꯒꯅꯤ ꯍꯥꯏꯕ ꯃꯇꯝꯗ, ꯏꯝꯄꯣꯔꯠ ꯇꯧꯁꯤ꯫ ꯀꯅꯥꯅꯣ? ꯔꯦꯟꯗꯝ ꯍꯥꯏꯕꯁꯦꯀꯣ꯫ ꯔꯦꯟꯗꯝ ꯀꯣ, ꯏꯟꯇꯤꯖꯔꯁ ꯑꯣꯏꯕ ꯌꯥꯏ, ꯁꯤꯀ꯭ꯋꯦꯟꯁ ꯑꯣꯏꯕ ꯌꯥꯏ, ꯃꯌꯥꯝ ꯑꯃ ꯁꯨꯃꯥꯏꯅ ꯇꯧꯔꯒ ꯁꯤ ꯂꯩꯔꯤꯕ ꯃꯌꯥꯝꯁꯤꯡꯁꯦ ꯑꯩꯈꯣꯏꯅ ꯖꯦꯅꯦꯔꯦꯠ ꯇꯧꯔꯛꯅꯕꯅꯤ꯫ ꯅꯦꯛꯁꯇ ꯏꯝꯄꯣꯔꯠ ꯑꯃꯒ ꯇꯧꯔꯝꯁꯤ꯫ ꯀꯅꯥꯅꯣ? ꯁ꯭ꯇ꯭ꯔꯤꯡ ꯍꯥꯏꯕꯁꯤ ꯏꯝꯄꯣꯔꯠ ꯇꯧꯔꯝꯁꯦꯕꯀꯣ꯫ ꯁ꯭ꯇ꯭ꯔꯤꯡꯁꯤꯅ ꯀꯩꯗꯧꯅꯕꯅꯣ ꯌꯦꯡꯁꯤ꯫ ꯇꯣ, ꯋꯥꯏꯠ ꯁ꯭ꯄꯦꯁ ꯇꯧꯕ ꯌꯥꯔꯦ, ASCII lower case, upper case, letters, digits, ꯁꯤ ꯃꯌꯥꯝ ꯑꯃ ꯌꯥꯏꯑꯕꯀꯣ꯫ ꯁꯤ ꯃꯌꯥꯝꯁꯤꯗꯒꯤ ꯈꯔ ꯈꯛꯇꯪ ꯈꯟꯀꯠꯂꯒ ꯁꯤꯈꯩꯁꯦ ꯖꯦꯅꯦꯔꯦꯠ ꯇꯧꯅꯕ ꯑꯩꯈꯣꯏ ꯁꯤꯖꯤꯟꯅꯒꯗꯣꯏꯅꯦꯕꯀꯣ꯫ ꯁꯣ, ꯑꯩꯈꯣꯏ ꯑꯍꯥꯟꯕꯗ ꯌꯦꯡꯁꯤ ꯀꯃꯥꯏꯅ ꯁ꯭ꯇ꯭ꯔꯤꯡꯁꯤꯗ ꯑꯩꯈꯣꯏꯒꯤ ꯀꯃꯥꯏꯅ ꯄ꯭ꯔꯤꯟꯠ ꯇꯧꯁꯦꯅꯀꯣ꯫ ꯁꯣ, ꯁꯤꯗꯩꯁꯤꯗ ꯗꯤꯐꯣꯜꯠ ꯑꯣꯏꯅ ꯑꯩꯈꯣꯏ ꯚꯦꯔꯤꯑꯦꯕꯜ ꯑꯃ ꯂꯧꯖꯒꯦ꯫ ꯀꯦꯌꯔ ꯀꯧꯕ ꯚꯦꯔꯤꯑꯦꯕꯜ ꯑꯃ ꯂꯧꯔꯦ꯫ ꯀꯦꯌꯔ ꯀꯧꯕ ꯚꯦꯔꯤꯑꯦꯕꯜꯁꯤꯗ ꯑꯩꯅ ꯍꯥꯏꯗꯣꯏꯅꯦꯕꯀꯣ, ꯁ꯭ꯇ꯭ꯔꯤꯡ ꯗꯣꯠ ꯍꯥꯁꯦ ꯀꯩ ꯑꯣꯏꯕ ꯌꯥꯏ? ꯁꯤꯗꯩꯁꯤꯗ ꯇꯨ, ASCII letters ꯑꯣꯏꯍꯜꯂꯁꯦꯕ꯫ ꯑꯗꯨ ꯑꯣꯏꯇꯥꯔꯒꯗꯤ ꯍꯣꯔꯦꯟ ꯑꯩꯈꯣꯏꯅ ꯁꯤꯒꯤꯁꯤꯗ ꯚꯦꯂꯨꯗꯣ ꯍꯥꯞꯆꯤꯟꯕ ꯅꯠꯇ꯭ꯔꯒ ꯏꯟꯁꯔꯠ ꯇꯧꯍꯟꯕ ꯃꯇꯝꯗ ꯌꯥꯗꯣꯏꯅꯦꯕꯀꯣ꯫ ꯏꯁꯝ ꯁꯝꯅ ꯁꯨꯃꯥꯏꯅ ꯇꯧꯁꯦꯕ꯫ ꯑꯩꯈꯣꯏꯒꯤ ꯚꯦꯂꯨ ꯑꯇꯣꯞꯄ ꯑꯝꯗ ꯑꯃꯨꯛ ꯍꯥꯏꯁꯤ ꯀꯣ, ꯄ꯭ꯔꯤꯟꯠ ꯑꯥꯏꯇꯦꯝ ꯍꯥꯏꯕ ꯑꯝꯗ ꯁꯤꯒꯤꯁꯤꯗ ꯑꯩꯈꯣꯏ ꯍꯥꯞꯄꯝꯁꯤ꯫ ꯔꯦꯟꯗꯝ ꯗꯣꯠ ꯍꯥꯏꯔꯒ ꯆꯣꯏꯁ ꯈꯜꯂꯣ ꯍꯥꯏꯗꯣꯏꯅꯦꯕꯀꯣ꯫ ꯔꯦꯟꯗꯝ ꯏꯂꯤꯃꯦꯟ ꯑꯃ ꯈꯜꯂꯣ ꯍꯥꯏꯗꯣꯏꯅꯦ꯫ ꯀꯅꯥꯗꯒꯤ? ꯁꯤꯒꯤ ꯀꯦꯔꯦꯛꯇꯔ ꯍꯥꯏꯕꯁꯤꯗꯒꯤ ꯉꯁꯥꯏꯒꯤ ꯑꯩꯈꯣꯏꯅ ꯔꯦꯟꯗꯝ ꯑꯣꯏꯕ ꯀꯩꯅꯣꯗꯣ ꯈꯜꯂꯣꯕ꯫ ꯀꯣ, ASCII letters ꯑꯣꯏꯗꯣꯏꯅꯤ꯫ ASCII letters ꯍꯥꯏꯗꯤ ꯑꯩꯈꯣꯏꯒꯤ A ꯃꯆꯥ ꯂꯩ, A ꯑꯆꯧꯕ ꯂꯩꯗꯅ, ꯑꯗꯨꯃꯥꯏꯅ꯫ ꯁꯤ ASCII letters ꯌꯥꯎꯔꯤꯕ ꯁꯤꯒꯤ ꯑꯩꯈꯣꯏꯅ ꯀꯦꯔꯦꯛꯇꯔ ꯍꯥꯏꯔꯤꯕ ꯚꯦꯔꯤꯑꯦꯕꯜꯁꯦ ꯁꯤꯗꯒꯤ ꯂꯧꯈꯠꯂꯛꯑꯣ, ꯈꯟꯒꯠꯂꯛꯑꯣ, ꯑꯗꯨꯒ ꯔꯦꯟꯗꯝ ꯆꯣꯏꯁꯇꯣ ꯑꯩꯈꯣꯏꯅ ꯔꯦꯟꯗꯝ ꯊꯝꯃꯣꯕꯀꯣ, ꯑꯗꯨꯒ ꯄ꯭ꯔꯤꯟ ꯇꯧꯊꯣꯛ ꯍꯥꯏꯕꯅꯤ꯫ ꯑꯗꯣ ꯄ꯭ꯔꯤꯟ ꯇꯧꯅꯕꯒꯤꯗꯃꯛꯇ ꯁꯤꯗ ꯄ꯭ꯔꯤꯟ ꯂꯧꯁꯤ, ꯑꯗꯨꯒ ꯄ꯭ꯔꯤꯟ ꯑꯥꯏꯇꯦꯝꯁꯦ ꯄ꯭ꯔꯤꯟ ꯇꯧꯁꯦꯕꯀꯣ꯫ ꯁꯤ ꯑꯩꯈꯣꯏ ꯔꯟ ꯇꯧꯔꯒ ꯌꯦꯡꯁꯤ꯫ ꯁꯤ ꯔꯟ ꯇꯧꯕ ꯀꯥꯟꯗ ꯇꯨ ꯃꯥꯅ G ꯍꯥꯏꯕ ꯑꯩꯈꯣꯏꯒꯤ ꯂꯦꯇꯔ ꯈꯛꯁꯦ ꯂꯧꯈꯠꯂꯛꯑꯦꯕꯀꯣ꯫ ꯇꯨ ꯁꯤꯗ ꯃꯌꯥꯝ ꯎꯔꯤꯀꯣ, ꯁꯤ G ꯍꯥꯏꯔꯤꯕ ꯂꯦꯇꯔ ꯈꯛꯁꯦ ꯂꯧꯈꯠꯂꯛꯄꯅꯦꯕꯀꯣ꯫ ꯁꯣ, G ꯈꯛꯇꯪ ꯈꯛ ꯂꯧꯈꯠꯂꯛꯄꯅꯤ꯫ ꯑꯃꯨꯛ ꯍꯟꯅ ꯑꯩꯈꯣꯏꯅ ꯑꯃꯨꯛ ꯀꯩꯗꯧꯒꯦ ꯍꯥꯏꯕ ꯃꯇꯝꯗ, ꯀꯦꯔꯦꯛꯇꯔꯁꯤꯒ ꯑꯩꯅ ꯑꯃꯨꯛ ꯀꯩꯗꯧꯒꯦ ꯍꯥꯏꯕ ꯃꯇꯝꯗ, ꯑꯇꯣꯞꯄ ꯄ꯭ꯂꯁ ꯇꯧꯁꯟꯁꯦꯕ꯫ ꯀꯅꯥꯒ? ꯁ꯭ꯇ꯭ꯔꯤꯡ ꯍꯥꯏꯕꯁꯤꯒ ꯗꯣꯠ ꯍꯥꯏꯔꯒ ꯂꯦꯇꯔꯁ ꯅꯠꯇꯕ ꯑꯩꯈꯣꯏꯒꯤ ꯁꯤꯗꯩꯁꯤꯗ ꯗꯤꯖꯤꯠꯁ ꯍꯥꯞꯆꯜꯂꯁꯦꯕ, ꯗꯤꯖꯤꯠꯁꯀꯀꯣ꯫ ꯑꯗꯨ ꯑꯣꯏꯇꯥꯔꯒꯗꯤ ꯑꯩꯈꯣꯏꯅ ꯄ꯭ꯔꯤꯟ ꯇꯧꯍꯜꯂꯛꯄꯗ ꯑꯃꯨꯛ ꯀꯦꯔꯦꯛꯇꯔꯁꯤꯗ ꯉꯁꯥꯏꯒꯤ ꯁ꯭ꯇ꯭ꯔꯤꯡꯒ ꯂꯦꯇꯔꯁ ꯈꯔ ꯌꯥꯎꯔꯦ, ꯂꯦꯇꯔꯁꯤꯒ ꯀꯩꯒ ꯌꯥꯎꯔꯦ? ꯗꯤꯖꯤꯠꯁꯀ ꯌꯥꯎꯔꯦ꯫ ꯗꯤꯖꯤꯠꯁꯀ ꯂꯦꯇꯔꯒ ꯌꯥꯎꯕꯁꯦ ꯀꯦꯔꯦꯛꯇꯔ ꯍꯥꯏꯔꯤꯕ ꯚꯦꯔꯤꯑꯦꯕꯜꯁꯤꯗ ꯍꯥꯞꯆꯜꯂꯦ꯫ ꯑꯗꯣ ꯑꯩꯅ ꯆꯣꯏꯁ ꯇꯧꯔꯣ, ꯑꯃ ꯍꯦꯛꯇ ꯈꯟꯀꯠꯂꯣ, ꯑꯗꯨꯒ ꯄ꯭ꯔꯤꯟ ꯑꯥꯏꯇꯦꯝ ꯍꯥꯏꯕꯁꯤꯗ ꯈꯟꯀꯠꯂꯒ ꯍꯥꯞꯄꯛꯑꯣ, ꯑꯗꯨꯒ ꯄ꯭ꯔꯤꯟ ꯑꯥꯏꯇꯦꯝ ꯍꯥꯏꯔꯤꯕꯗꯣ ꯑꯃꯨꯛ ꯄ꯭ꯔꯤꯟ ꯇꯧ ꯍꯥꯏꯕꯅꯦꯕꯀꯣ꯫ ꯑꯃꯨꯛ ꯍꯟꯅ ꯔꯟ ꯇꯧꯔ ꯌꯦꯡꯁꯤ꯫ ꯔꯟ ꯇꯧꯕ ꯀꯥꯟꯗ ꯄ꯭ꯔꯤꯟ ꯑꯥꯏꯇꯦꯝ, ꯑꯣꯀꯦ, ꯑꯩꯅ ꯁꯤꯗ ꯁꯦꯂꯦꯛ ꯇꯧꯔ ꯔꯟ ꯇꯧꯕꯩꯅꯤ, ꯃꯌꯥꯝ ꯁꯥꯎꯕ ꯌꯥꯗꯦꯀꯣ, ꯁꯦꯂꯦꯛ ꯇꯧꯕ ꯌꯥꯗꯕꯅꯤ꯫ ꯑꯣꯀꯦ, ꯃꯌꯥꯝ ꯇꯔꯃꯤꯅꯦꯜ ꯃꯨꯊꯠꯆꯔꯦ꯫ ꯑꯗꯨꯒ ꯑꯩꯈꯣꯏ ꯁꯤ ꯃꯈꯥ ꯇꯥꯔꯛꯄꯗ ꯑꯩꯈꯣꯏꯅ ꯁꯨꯃꯥꯏꯅ ꯁꯤꯗꯒꯤ ꯔꯦꯟꯗꯝꯁꯤꯗꯒꯤ ꯑꯗꯨꯝ ꯁꯤꯗ ꯃꯦꯟ ꯑꯣꯏꯅ ꯑꯩꯈꯣꯏ ꯔꯦꯟꯗꯝ ꯑꯃ ꯋꯥꯍꯩ ꯑꯃꯇꯪꯅꯦꯕ ꯍꯧꯖꯤꯛ ꯃꯥꯅ ꯄꯤꯔꯛꯏꯗꯣ꯫ ꯑꯗꯣ ꯑꯩꯈꯣꯏꯒꯤ ꯃꯤꯅꯤꯃꯝꯗ ꯀꯌꯥ ꯄꯤꯗꯣꯏꯅꯣ, ꯃꯦꯛꯁꯤꯃꯝꯗ ꯀꯌꯥ ꯄꯤꯗꯣꯏꯅꯣ, ꯑꯩꯈꯣꯏ ꯚꯦꯂꯨ ꯀꯩꯀꯥ ꯍꯥꯞꯆꯤꯜꯂꯛꯑꯒ ꯃꯤꯅꯤꯃꯝ ꯚꯦꯂꯨ ꯀꯌꯥ ꯑꯣꯏꯍꯟꯕ ꯌꯥꯏ, ꯃꯦꯛꯁꯤꯃꯝ ꯚꯦꯂꯨ ꯀꯌꯥ ꯑꯣꯏꯍꯟꯕ ꯌꯥꯏ ꯍꯥꯏꯔꯒ ꯑꯩꯈꯣꯏꯅ ꯉꯁꯥꯏꯒꯤ ꯁꯥꯟꯅꯕ ꯌꯥꯗꯣꯏꯅꯦꯕꯀꯣ꯫ ꯑꯩꯈꯣꯏꯅ ꯄꯥꯁꯋꯥꯔꯗꯇꯣ ꯑꯦꯠꯂꯤꯁ 5 ꯀꯦꯔꯦꯛꯇꯔꯁ ꯑꯣꯏꯕ ꯌꯥꯏ, 4 ꯀꯦꯔꯦꯛꯇꯔꯁ ꯑꯣꯏꯕ ꯌꯥꯏ, ꯑꯗꯒꯤ ꯃꯦꯛꯁꯤꯃꯝꯗ 30 ꯑꯣꯏꯕ ꯌꯥꯏ ꯀꯥꯏ, ꯑꯗꯨꯃꯥꯏꯅ ꯑꯩꯈꯣꯏꯒꯤ ꯑꯗꯨꯒꯨꯝꯕꯒꯤꯀꯣ ꯊꯝꯕ ꯌꯥꯒꯗꯣꯏꯅꯦꯕ꯫ ꯑꯗꯨꯅ ꯑꯗꯨꯒꯤ ꯃꯑꯣꯡꯗꯣ ꯑꯩꯈꯣꯏꯅ ꯀꯃꯥꯏꯅ ꯇꯧꯒꯗꯣꯏꯅꯣ ꯍꯥꯏꯕ ꯃꯇꯝꯗ ꯑꯩꯈꯣꯏ ꯐꯪꯁꯟ ꯁꯤꯖꯤꯟꯅꯔꯛꯑꯅꯤꯀꯣ꯫ Using a function, using a function, function ꯑꯃ ꯁꯤꯖꯤꯟꯅꯔꯛꯑꯅꯦꯕꯀꯣ꯫ ꯐꯪꯁꯟꯁꯤꯗ ꯑꯩꯈꯣꯏꯅ ꯀꯩ ꯐꯪꯁꯟ ꯍꯥꯏꯕ ꯃꯇꯝꯗ ꯗꯤꯐꯥꯏꯟ ꯇꯧꯕꯤꯔꯁꯤ, ꯗꯦꯐ ꯑꯣꯏꯍꯜꯂꯁꯤ꯫ ꯐꯪꯁꯟꯁꯦ ꯑꯩꯈꯣꯏꯅ ꯖꯦꯅꯦꯔꯦꯠ ꯄꯥꯁꯋꯥꯔꯗ ꯍꯥꯏꯔꯁꯦꯕꯀꯣ꯫ ꯄꯥꯁꯋꯥꯔꯗ ꯖꯦꯅꯦꯔꯦꯠ ꯇꯧꯅꯕꯅꯤ꯫ ꯄꯥꯁꯋꯥꯔꯗ ꯖꯦꯅꯦꯔꯦꯠ ꯇꯧꯕꯁꯤꯗ ꯑꯩꯈꯣꯏꯒꯤ ꯁꯤꯗꯩꯁꯤꯗ ꯀꯩꯅꯣ ꯍꯥꯞꯄꯝꯁꯤ, ꯑꯩꯈꯣꯏꯒꯤ ꯅꯝꯕꯔ ꯑꯣꯐ ꯂꯦꯇꯔꯁꯇꯣ ꯄꯥꯁ ꯇꯧꯔꯛꯅꯕꯀꯣ, ꯑꯩꯈꯣꯏꯒꯤ ꯄꯦꯔꯥꯃꯤꯇꯔ ꯍꯥꯞꯄꯝꯁꯤ ꯑꯥꯔꯒꯨꯃꯦꯟ ꯑꯣꯏꯅ ꯀꯣꯟꯅ ꯄꯥꯁ ꯇꯧꯔꯛꯅꯕꯀꯣ꯫ ꯄꯦꯔꯥꯃꯤꯇꯔꯁꯤꯗ ꯑꯩꯅ LEN ꯍꯥꯏꯔ ꯂꯦꯡ ꯑꯃꯒꯤ ꯑꯩꯈꯣꯏꯒꯤ ꯄꯦꯔꯥꯃꯤꯇꯔꯁꯦ ꯍꯥꯞꯍꯜꯂꯝꯃꯒꯦꯕꯀꯣ꯫ ꯄꯥꯁ ꯊꯝꯃꯦ꯫ ꯑꯗꯨ ꯑꯣꯏꯇꯥꯔꯒꯗꯤ ꯑꯩ ꯍꯧꯖꯤꯛ ꯐꯥꯎꯗ ꯑꯦꯔꯔ ꯑꯝꯇ ꯂꯩꯇ꯭ꯔꯦ꯫ ꯌꯥꯏꯀꯣ? ꯁꯨꯃꯥꯏꯅ ꯇꯧꯗꯅ ꯉꯁꯥꯏꯒꯤ ꯂꯦꯡ ꯍꯥꯏꯕꯁꯦ ꯑꯩꯈꯣꯏ ꯍꯣꯔꯦꯟ ꯉꯁꯥꯏꯒꯤ ꯃꯥꯒꯤ ꯑꯩꯈꯣꯏꯅ ꯖꯦꯅꯦꯔꯦꯠ ꯇꯧꯍꯟꯅꯤꯡꯉꯤꯕ ꯃꯁꯤꯡꯗꯣ ꯑꯗꯨꯗꯣ ꯏꯟꯄꯨꯠꯇꯒꯤ ꯄꯥꯁ ꯇꯧꯍꯜꯂꯛꯁꯦꯕꯀꯣ꯫ ꯍꯧꯖꯤꯛꯀꯤ ꯑꯣꯏꯅ ꯑꯩ ꯁꯤ ꯀꯃꯦꯟ ꯇꯧꯊꯣꯛꯆꯒꯦ, ꯑꯗꯨꯒ ꯁꯤꯁꯨ ꯀꯃꯦꯟ ꯇꯧꯊꯣꯛꯆꯔꯒꯦ, ꯑꯗꯨꯒ ꯁꯤ ꯃꯈꯥꯗ ꯍꯥꯞꯄꯛꯀꯦꯀꯣ꯫ ꯌꯨꯖꯔ ꯏꯟꯄꯨꯠ ꯍꯥꯏꯔꯒꯦ꯫ ꯑꯩꯈꯣꯏꯅ ꯏꯟꯄꯨꯠ ꯂꯧꯗꯣꯏꯅꯤꯀꯣ꯫ ꯏꯟꯄꯨꯠ ꯂꯧꯗꯣꯏꯁꯦ ꯏꯟꯇꯤꯖꯔ ꯍꯥꯟꯅ ꯑꯣꯟꯊꯣꯛꯑꯁꯤ꯫ ꯏꯟꯄꯨꯠꯇꯣ ꯀꯅꯥꯅꯣ? ꯑꯩꯈꯣꯏꯒꯤ ꯏꯟꯇꯤꯖꯔ ꯑꯣꯟꯊꯣꯛꯑꯝꯁꯦꯕꯀꯣ꯫ So enter the length of ꯍꯥꯏꯔꯁꯦ꯫ Enter the password length ꯍꯥꯏꯔꯁꯦꯀꯣ꯫ Password ꯂꯦꯡꯁꯦ ꯀꯌꯥꯅꯣ ꯄꯥꯝꯃꯤꯁꯦꯅ ꯍꯥꯏꯔꯁꯦꯕꯀꯣ꯫ ꯁꯤ ꯑꯗꯨ ꯑꯣꯏꯇꯥꯔꯒꯗꯤ ꯄꯥꯁꯋꯥꯔꯗ ꯂꯦꯡꯁꯦ ꯃꯥꯅ ꯑꯩꯈꯣꯏꯅ ꯄꯤꯍꯜꯂꯛꯑꯅꯤꯀꯣ꯫ ꯄꯤꯍꯜꯂꯛꯑꯒ ꯃꯥꯁꯦ ꯑꯩꯈꯣꯏꯅ ꯀꯧꯗꯣꯏꯅꯦ꯫ ꯀꯅꯥꯅꯣ ꯀꯧꯗꯣꯏꯁꯦ? ꯖꯦꯅꯦꯔꯦꯠ ꯄꯥꯁꯋꯥꯔꯗꯁꯦ ꯀꯧꯗꯣꯏꯅꯦꯕꯀꯣ꯫ ꯑꯗꯨꯅ ꯖꯦꯅꯦꯔꯦꯠ ꯄꯥꯁꯋꯥꯔꯗꯁꯦ ꯀꯧꯅꯕꯒꯤꯗꯃꯛꯇ ꯑꯩꯈꯣꯏꯅ ꯚꯦꯔꯤꯑꯦꯕꯜ ꯑꯃ ꯂꯧꯔꯁꯤ, ꯀꯣꯜ ꯐꯪ ꯍꯥꯏꯕ ꯑꯃ꯫ ꯁꯨꯃꯥꯏꯅ ꯇꯧꯗꯅ ꯑꯩꯈꯣꯏꯒꯤ ꯐꯪꯁꯟ ꯑꯃꯈꯛ ꯀꯣꯜ ꯇꯧꯅꯕ ꯚꯦꯔꯤꯑꯦꯕꯜ ꯑꯃ ꯂꯧꯔꯦ꯫ ꯁꯤꯗꯩꯁꯤꯗ ꯑꯩꯅ ꯀꯩꯗꯧꯗꯣꯏꯅꯣ? ꯖꯦꯅꯦꯔꯦꯠ ꯄꯥꯁꯋꯥꯔꯗꯁꯤꯗ ꯀꯅꯥ ꯍꯥꯞꯆꯤꯟꯈ꯭ꯔꯅꯤ? ꯌꯨꯖꯔ ꯏꯟꯄꯨꯠꯁꯦ ꯍꯥꯞꯆꯤꯟꯈ꯭ꯔꯅꯤ꯫ ꯑꯗꯨ ꯑꯣꯏꯇꯥꯔꯗꯤ ꯑꯩꯈꯣꯏꯅ ꯉꯁꯥꯏꯒꯤ ꯁꯤꯒꯤ ꯐꯪꯁꯟꯁꯦ ꯀꯧꯕ ꯌꯥꯔꯦꯕꯀꯣ꯫ ꯑꯩꯈꯣꯏꯅ ꯃꯈꯥꯗ ꯄ꯭ꯔꯤꯟ ꯇꯧꯕ ꯌꯥꯔꯦ꯫ ꯀꯅꯥꯅꯣ ꯄ꯭ꯔꯤꯟ ꯇꯧꯗꯣꯏꯁꯦ? ꯀꯣꯜ ꯐꯪꯁꯦ ꯄ꯭ꯔꯤꯟ ꯇꯧꯗꯣꯏꯅꯦꯕꯀꯣ꯫ ꯍꯣꯏ, ꯁꯤꯗꯕꯨꯗꯤ ꯀꯩꯝꯇ ꯊꯣꯛꯂꯛꯑꯣꯏ, ꯑꯩꯈꯣꯏꯅ ꯁꯤꯗꯩꯁꯤꯗ ꯄꯥꯁ ꯇꯧꯈꯤꯕꯅꯤꯅꯀꯣ꯫ ꯁꯤꯗꯩꯁꯤꯗ ꯑꯩꯅ ꯁꯤꯗꯩꯁꯤꯗ ꯄ꯭ꯔꯤꯟ ꯍꯥꯏꯔꯒ ꯑꯃꯨꯛ ꯍꯦꯂꯣ ꯍꯥꯞꯆꯤꯜꯂꯝꯁꯦ꯫ ꯑꯗꯨ ꯑꯣꯏꯇꯥꯔꯒꯗꯤ ꯉꯁꯥꯏꯒꯤ ꯄ꯭ꯔꯤꯟ ꯇꯧꯔꯛꯄꯗ ꯉꯁꯥꯏꯒꯤ ꯍꯦꯂꯣꯁꯦ ꯄ꯭ꯔꯤꯟ ꯇꯧꯔꯛꯄ ꯌꯥꯏꯕꯀꯣ꯫ ꯁꯤ ꯃꯌꯥꯝ ꯔꯟ ꯇꯧꯔꯒ ꯌꯦꯡꯁꯤ꯫ ꯁꯤꯗꯩꯁꯤꯗ ꯃꯥꯅ ꯅꯟ ꯄꯤꯔꯛꯀꯅꯤꯀꯣ꯫ ꯌꯦꯡꯁꯤ, 12 ꯑꯅ ꯏꯔꯒꯦ꯫ 12 ꯏꯕ ꯀꯥꯟꯗ ꯁꯤꯗ ꯍꯦꯂꯣ ꯍꯥꯏꯕ ꯑꯃ, ꯍꯦꯂꯣꯁꯤꯅ ꯁꯤꯗꯒꯤ ꯄꯥꯁ ꯇꯧꯈꯤꯕꯅꯤ꯫ ꯑꯗꯨꯒ ꯁꯤꯒꯤ ꯀꯣꯜ ꯐꯪ ꯇꯧꯁꯤꯅ ꯅꯟ, ꯍꯥꯏꯕꯗꯤ ꯃꯥ ꯀꯩꯝꯇ ꯔꯤꯇꯔꯟ ꯇꯧꯅꯤꯡꯉꯥꯏ ꯂꯩꯇꯦꯕꯀꯣ꯫ ꯍꯥꯏꯗꯤ ꯄꯥꯁꯇ ꯆꯠꯈ꯭ꯔꯦ, ꯍꯥꯏꯗꯤ ꯃꯥ ꯀꯩꯝꯇ ꯔꯤꯇꯔꯟ ꯇꯧꯔꯣꯏ, ꯑꯗꯨꯅ ꯅꯟꯅꯦꯕ ꯂꯥꯛꯏꯁꯦ꯫ ꯑꯗꯨꯅ ꯑꯩꯈꯣꯏ ꯍꯧꯖꯤꯛ ꯃꯈꯥ ꯇꯥꯅ ꯐꯪꯁꯟꯁꯦ ꯗꯤꯕꯂꯞ ꯇꯧꯈꯤꯁꯤ꯫ ꯁꯣ ꯀꯩꯗꯧꯕ ꯌꯥꯏ ꯍꯥꯏꯕ ꯃꯇꯝꯗ ꯑꯩꯈꯣꯏ ꯁꯤꯒꯤꯁꯦ ꯂꯧꯊꯣꯛꯑꯒꯦ꯫ ꯂꯧꯊꯣꯛꯑꯒ ꯁꯤ ꯄꯥꯁꯁꯤꯁꯨ ꯂꯧꯊꯣꯛꯑꯅꯤ꯫ ꯄꯥꯁꯁꯦ ꯂꯧꯊꯣꯛꯑꯒ ꯑꯩꯈꯣꯏ ꯑꯁꯦꯡꯕ ꯏꯕ ꯍꯧꯔꯁꯦ꯫ ꯑꯗꯨꯅ ꯑꯍꯥꯟꯕꯗ ꯑꯩꯈꯣꯏ ꯁꯤꯒꯤ ꯀꯦꯔꯦꯛꯇꯔꯁꯦ ꯍꯥꯟꯅ ꯊꯥꯖꯤꯜꯂꯁꯦ ꯃꯥꯒꯤ ꯃꯅꯨꯡꯗ꯫ ꯀꯅꯥꯒꯤ ꯃꯅꯨꯡꯗ? ꯁꯤꯒꯤ ꯐꯪꯁꯟꯁꯤꯒꯤ ꯃꯅꯨꯡꯗꯀꯣ꯫ ꯀꯦꯔꯦꯛꯇꯔꯁꯤꯗ ꯑꯩꯅ ꯍꯥꯞꯇꯣꯏꯁꯦ ꯑꯦꯁꯀꯤ ꯂꯦꯇꯔꯁ ꯍꯥꯞꯄꯅꯤ, ꯑꯦꯁ ꯋꯦꯜ ꯑꯦꯁ ꯀꯅꯥ ꯍꯥꯞꯁꯤꯒꯦ? ꯁ꯭ꯇ꯭ꯔꯤꯡꯗ ꯉꯁꯥꯏ ꯃꯊꯛꯇ ꯏꯕꯁꯦ ꯗꯤꯖꯤꯠꯁꯦ ꯍꯥꯞꯄꯁꯤ, ꯄ꯭ꯂꯁ ꯁ꯭ꯇ꯭ꯔꯤꯡꯗ ꯑꯩꯈꯣꯏꯒꯤ ꯄꯪꯆꯨꯌꯦꯁꯟ ꯍꯥꯞꯄꯁꯤꯀꯣ, ꯄꯪꯆꯨꯌꯦꯁꯟ꯫ ꯑꯗꯨꯒ ꯑꯃꯨꯛꯀ ꯑꯩꯈꯣꯏ ꯃꯈꯥ ꯍꯥꯞꯇ꯭ꯔꯁꯨ ꯌꯥꯔꯦꯀꯣ, ꯑꯦꯁꯀꯤꯗ ꯂꯦꯇꯔꯁ ꯍꯥꯏꯔꯕꯅꯤꯅ ꯁꯤ ꯑꯩꯈꯣꯏ ꯂꯧꯊꯣꯛꯈ꯭ꯔꯒꯦ꯫ ꯀꯦꯔꯦꯛꯇꯔ ꯖꯦꯅꯦꯔꯦꯠ ꯇꯧꯔꯦꯀꯣ꯫ ꯑꯗꯣ ꯑꯩꯈꯣꯏ ꯁꯤꯗ ꯑꯩꯈꯣꯏꯅ ꯐꯪꯁꯟ ꯑꯃ ꯆꯦꯛ ꯀꯟꯗꯤꯁꯟ ꯇꯧꯔꯁꯦꯕ ꯀꯣ꯫ ꯃꯈꯥ ꯇꯥꯔꯛꯄꯗ ꯀꯟꯗꯤꯁꯟ ꯆꯦꯛ ꯇꯧꯁꯤ꯫ ꯀꯩ ꯀꯟꯗꯤꯁꯟ ꯆꯦꯛ ꯇꯧꯗꯣꯏꯅꯣ? ꯃꯤꯅꯤꯃꯝ ꯂꯦꯡꯊ ꯆꯦꯛ ꯍꯥꯏꯔꯁꯤ꯫ ꯃꯤꯅꯤꯃꯝ ꯂꯦꯡꯊ ꯆꯦꯛ ꯇꯧꯅꯕꯀꯣ꯫ ꯑꯗꯨ ꯑꯣꯏꯇꯥꯔꯒꯗꯤ ꯑꯣꯐ, ꯑꯩꯈꯣꯏꯅ ꯀꯩ ꯍꯥꯏꯕ ꯌꯥꯔꯦ? ꯏꯐ ꯀꯔꯤꯒꯨꯝꯕ ꯍꯥꯏꯔꯤꯕ ꯂꯦꯟꯁꯤꯅ 4ꯗꯒꯤ ꯄꯤꯛꯑꯕ, ꯑꯗꯨ ꯑꯣꯏꯇꯥꯔꯒꯗꯤ ꯑꯩꯈꯣꯏꯅ ꯀꯩꯗꯧꯕ ꯌꯥꯏ? ꯁꯤꯗꯩꯁꯤꯗ ꯑꯦꯔꯔ ꯊꯣꯛꯍꯟꯕ ꯌꯥꯏꯑꯕꯀꯣ꯫ ꯔꯦꯁ ꯇꯧꯁꯦ, ꯑꯦꯔꯔ ꯔꯦꯁ ꯇꯧꯔꯁꯦꯀꯣ꯫ ꯔꯦꯁ ꯇꯧꯗꯣꯏꯅꯤ ꯀꯩꯅꯣ? Value error, password cannot be less than 4 characters ꯍꯥꯏꯕꯀꯣ꯫ ꯃꯌꯥꯝ, ꯁꯤꯒꯤꯁꯦ ꯑꯩꯈꯣꯏꯅ ꯔꯦꯁ ꯍꯥꯏꯕꯁꯦ ꯈꯪꯕꯤꯗꯕ ꯇꯥꯔꯒꯗꯤ, ꯚꯦꯂꯨ ꯑꯦꯔꯔꯒꯁꯦ ꯈꯪꯕꯤꯗꯕ ꯇꯥꯔꯒꯗꯤ, ꯃꯃꯥꯡꯒꯤ ꯇ꯭ꯌꯨꯇꯣꯔꯤꯌꯦꯜꯁꯤꯡꯗ ꯌꯦꯡꯕꯤꯕ ꯌꯥꯅꯤ ꯀꯣ꯫ ꯑꯩꯈꯣꯏꯅ ꯁꯤꯗꯩꯁꯤꯗ ꯇ꯭ꯌꯨꯇꯣꯔꯤꯌꯦꯜꯁꯇ ꯌꯥꯎꯕꯗ ꯃꯃꯥꯡꯒꯤ ꯇ꯭ꯌꯨꯇꯣꯔꯤꯌꯦꯜꯁ ꯅꯝꯕꯔ 18ꯗ ꯂꯥꯛꯁꯤ꯫ ꯁꯤꯗꯩꯁꯤꯗ ꯑꯦꯔꯔꯁ ꯑꯦꯟ ꯑꯦꯛꯁꯦꯞꯁꯟ ꯍꯦꯟꯗꯂꯤꯡꯗ ꯌꯥꯎꯈ꯭ꯔꯕꯅꯦꯕꯀꯣ ꯃꯌꯥꯝ꯫ ꯁꯤꯗꯩꯁꯤꯗ ꯑꯩꯈꯣꯏꯅ ꯔꯦꯁ ꯀꯣ, ꯔꯦꯁ ꯁꯤꯗ ꯌꯥꯎꯔꯦ ꯇꯣ ꯃꯌꯥꯝ꯫ ꯔꯦꯁ ꯀꯁꯇꯝ ꯑꯦꯔꯔ ꯀꯥꯏ ꯍꯥꯏꯁꯦ ꯑꯩꯈꯣꯏꯅ ꯁꯨꯃꯥꯏꯅ ꯀꯁꯇꯝ, ꯑꯩꯈꯣꯏꯒꯤ ꯀꯩ ꯍꯥꯏꯅꯤ, ꯇ꯭ꯔꯥꯏ ꯑꯦꯛꯁꯦꯞꯀ ꯇꯧꯔꯀꯥꯟꯗ ꯀꯁꯇꯝ ꯑꯦꯔꯔ ꯊꯣꯛꯍꯟꯈꯤꯕ, ꯁꯨꯃꯥꯏꯅ ꯔꯦꯁ ꯇꯧꯈꯤꯕꯗꯣ꯫ ꯁꯤꯒꯤ ꯇ꯭ꯌꯨꯇꯣꯔꯤꯌꯦꯜ ꯅꯝꯕꯔ 18ꯁꯦ ꯃꯌꯥꯝ ꯑꯃꯨꯛ ꯍꯟꯅ ꯆꯠꯂꯒ, ꯑꯃꯨꯛ ꯍꯟꯅ ꯃꯅꯤꯡ ꯍꯜꯂꯒ ꯌꯦꯡꯕꯤꯌꯨ꯫ ꯑꯗꯨꯒ ꯁꯤꯒꯤ ꯀꯣ, ꯔꯦꯁ ꯍꯥꯏꯔꯤꯕ ꯚꯦꯂꯨ ꯑꯦꯔꯔ ꯍꯥꯏꯁꯦ ꯀꯩꯅꯣ ꯍꯥꯏꯕ ꯒ꯭ꯌꯥꯟ ꯇꯥꯒꯅꯤ ꯍꯥꯏꯅ ꯈꯟꯖꯩ꯫ ꯑꯗꯨꯅ ꯁꯤ ꯑꯃꯨꯛ ꯍꯟꯅ ꯃꯌꯥꯝ ꯒ꯭ꯌꯥꯟ ꯇꯥꯕꯤꯗꯕ ꯇꯥꯔꯒꯁꯨ ꯍꯜꯂꯒ ꯌꯦꯡꯕꯤꯌꯨ꯫ Password cannot be less than 4 characters꯫ ꯑꯗꯣ ꯑꯩꯈꯣꯏ ꯀꯟꯗꯤꯁꯟ ꯑꯇꯣꯞꯄ ꯑꯃ ꯍꯥꯞꯄ ꯌꯥꯏ꯫ ꯑꯦꯂꯤꯐ ꯀꯩ ꯀꯟꯗꯤꯁꯟ ꯍꯥꯞꯄ ꯌꯥꯏ ꯍꯥꯏꯕ ꯃꯇꯝꯗ, ꯂꯦꯟꯁꯤꯅ ꯀꯔꯤꯒꯨꯝꯕ ꯑꯩꯈꯣꯏꯒꯤ ꯀꯩꯅꯣꯗꯒꯤ, 30ꯗ ꯍꯦꯟꯅ ꯆꯥꯎꯔꯕ, 30ꯗ ꯍꯦꯟꯅ ꯆꯥꯎꯔꯒꯗꯤ ꯑꯩꯈꯣꯏꯅ ꯔꯦꯁ ꯇꯧꯕ ꯌꯥꯏ꯫ ꯑꯃꯨꯛꯀꯁꯨ ꯑꯃꯨꯛ ꯚꯦꯂꯨ ꯑꯦꯔꯔ ꯊꯣꯛꯍꯟꯕ ꯌꯥꯏ꯫ 30 ꯀꯦꯔꯦꯛꯇꯔꯁ, 30 ꯀꯦꯔꯦꯛꯇꯔꯁ ꯍꯦꯟꯅ ꯆꯥꯎꯕ ꯌꯥꯗꯦ ꯍꯥꯏꯔꯁꯦꯕꯀꯣ꯫ ꯁꯨꯃꯥꯏꯅ ꯇꯧꯗꯅ ꯉꯁꯥꯏꯒꯤ ꯑꯩꯈꯣꯏꯒꯤ ꯀꯟꯗꯤꯁꯟ ꯑꯅꯤ ꯍꯥꯞꯄꯦ꯫ ꯑꯦꯜꯁ ꯀꯥꯏꯅ ꯍꯥꯞꯄ ꯌꯥꯏꯀꯣ꯫ ꯑꯦꯜꯁ ꯀꯣ, ꯑꯦꯜꯁ ꯍꯥꯏꯔꯒ ꯁꯤꯗꯩꯁꯤꯗ ꯑꯩꯈꯣꯏ ꯀꯩ ꯍꯥꯞꯄ ꯌꯥꯔꯦ? ꯔꯦꯁ ꯀꯣ, ꯚꯦꯂꯨ ꯑꯦꯔꯔꯗ ꯀꯣ, something bad happened, please try again ꯀꯥꯏꯅꯒ ꯁꯨꯃꯥꯏꯅ ꯑꯣꯟꯊꯣꯛꯈꯤꯕ ꯌꯥꯔꯦꯕꯀꯣ꯫ ꯁꯤꯅꯤ, ꯁꯤꯁꯤꯅ ꯑꯩꯈꯣꯏꯒꯤ ꯂꯦꯡꯊ ꯆꯦꯛ ꯇꯧꯕꯩꯅꯤꯀꯣ꯫ ꯁꯤꯗꯅ ꯃꯦꯛꯁꯤꯃꯝ ꯂꯦꯡꯊ ꯆꯦꯛ ꯑꯣꯏꯒꯗꯕ, ꯃꯦꯛꯁꯤꯃꯝ ꯂꯦꯡꯊ ꯆꯦꯛ ꯁꯨꯃꯥꯏꯅ꯫ ꯁꯤ ꯑꯩꯈꯣꯏ ꯃꯦꯛꯁꯤꯃꯝ ꯊꯝꯗ꯭ꯔꯁꯨ ꯌꯥꯏꯀꯣ ꯃꯌꯥꯝ, ꯑꯗꯨꯝ ꯉꯁꯥꯏꯒꯤ 4ꯗ ꯍꯦꯜꯍꯟꯕ ꯈꯣꯠꯄ ꯑꯗꯨꯃꯥꯏꯅ ꯑꯗꯨꯝ ꯊꯝꯃꯒ ꯑꯗꯨꯃꯥꯏꯅ ꯑꯗꯨꯝ ꯊꯝꯃꯒ ꯂꯣꯏꯁꯤꯟꯈꯤꯕ ꯀꯩꯁꯨ ꯀꯥꯏꯗꯦꯕꯀꯣ꯫ ꯅꯦꯛꯁꯇ ꯑꯩꯈꯣꯏ ꯁꯤ ꯂꯣꯏꯔꯕꯅꯤꯅ ꯑꯩꯈꯣꯏꯒꯤ ꯀꯟꯗꯤꯁꯟ ꯆꯦꯛ ꯇꯧꯕ ꯂꯣꯏꯔꯦ꯫ ꯑꯩꯈꯣꯏ ꯄꯥꯁꯋꯥꯔꯗ ꯖꯦꯅꯦꯔꯦꯠ ꯇꯧꯅꯕ ꯇꯧꯔꯁꯦ꯫ ꯄꯥꯁꯋꯥꯔꯗ ꯖꯦꯅꯦꯔꯦꯠ ꯇꯧꯅꯕꯒꯤꯗꯃꯛꯇ ꯉꯁꯥꯏꯒꯤ ꯑꯩꯈꯣꯏꯒꯤ ꯇꯨ ꯄ꯭ꯔꯤꯟꯠ ꯑꯥꯏꯇꯦꯝ ꯀꯥꯏꯅ ꯇꯧꯈꯤꯕꯁꯦ ꯁꯨꯃꯥꯏꯅ ꯁꯤꯒꯤꯁꯦ ꯄꯨꯁꯜꯂꯛꯑꯁꯦꯕꯀꯣ꯫ ꯀꯩ ꯄꯨꯁꯟꯕ ꯌꯥꯏ ꯍꯥꯏꯕꯗ ꯁꯤꯒꯤꯁꯦ ꯋꯤꯗꯤꯟ this ꯀꯣ, ꯐꯪꯁꯟꯁꯤꯒꯤ ꯃꯅꯨꯡꯗ ꯑꯣꯏꯗꯣꯏꯅꯤꯅ ꯑꯩꯅ ꯁꯤꯗ ꯄꯥꯁꯋꯥꯔꯗ ꯍꯥꯏꯕ ꯚꯦꯔꯤꯑꯦꯕꯜ ꯑꯃ ꯑꯣꯏꯅ ꯂꯧꯔꯦ꯫ ꯂꯧꯔꯤꯕ ꯄꯥꯁꯋꯥꯔꯗ ꯍꯥꯏꯔꯤꯕ ꯚꯦꯔꯤꯑꯦꯕꯜꯁꯦ ꯁꯤꯁꯦ ꯉꯁꯥꯏꯒꯤ ꯀꯦꯔꯦꯛꯇꯔꯁꯦ ꯀꯧꯗꯣꯏꯅꯦꯕꯀꯣ, ꯅꯣꯠ ꯑꯦꯛꯁꯦꯁ ꯍꯥꯏꯁꯦ ꯁꯤꯖꯤꯟꯅꯗꯦ ꯍꯥꯏꯕꯅꯦ꯫ ꯑꯗꯨꯅ ꯄꯥꯁꯋꯥꯔꯗ ꯁꯤꯅ ꯁꯤꯖꯤꯟꯅꯗꯣꯏꯅꯦꯕꯀꯣ꯫ ꯁꯤꯖꯤꯟꯅꯅꯕꯒꯤꯗꯃꯛꯇ ꯑꯩꯈꯣꯏꯅ ꯑꯩ ꯑꯗꯨꯃꯥꯏꯅ ꯔꯦꯟꯗꯝ ꯗꯣꯠ ꯆꯣꯏꯁꯇꯣ ꯈꯜꯂꯅꯦꯕ꯫ ꯀꯅꯥꯗꯩ ꯈꯟꯗꯣꯏꯅꯣ ꯍꯥꯏꯕ ꯃꯇꯝꯗ ꯀꯦꯔꯦꯛꯇꯔꯗꯩ ꯈꯜꯂꯛ ꯇꯥꯔꯒꯁꯨ ꯉꯁꯥꯏ ꯑꯃꯇꯪ ꯈꯜꯂꯛꯈꯤ, ꯑꯩꯈꯣꯏ ꯎꯍꯧꯋꯤꯀꯣ, ꯄ꯭ꯔꯤꯟꯠꯇ ꯑꯃꯇꯪ ꯇꯧꯔꯛꯈꯤꯕꯅꯦꯕ꯫ ꯑꯗꯨꯅ ꯑꯃꯇꯪ ꯇꯧꯔꯛꯄꯅꯤꯅꯀꯣ, ꯑꯩꯈꯣꯏꯒꯤ ꯉꯁꯥꯏꯒꯤ ꯁꯤꯗꯩꯁꯤꯗ ꯑꯃꯇꯪ ꯄ꯭ꯔꯤꯟꯠ ꯇꯧꯔꯛꯈꯤꯕꯅꯤꯅ ꯑꯩꯈꯣꯏ ꯀꯩꯗꯧ ꯇꯥꯔꯦ? ꯃꯥꯁꯦ ꯍꯟꯖꯟ ꯍꯟꯖꯟꯅ ꯀꯌꯥꯔꯛꯅꯣ ꯇꯧꯍꯟꯗꯣꯏꯗꯣ ꯍꯥꯏꯕꯅꯦꯕꯀꯣ꯫ ꯑꯗꯨꯅ ꯑꯩꯈꯣꯏꯅ ꯀꯟꯗꯤꯁꯟ ꯑꯃ ꯍꯥꯞꯇꯣꯏꯅꯦꯕ꯫ ꯀꯟꯗꯤꯁꯟ ꯑꯃ ꯍꯥꯞꯁꯤ, ꯀꯃꯥꯏꯅ? ꯀꯌꯥꯔꯛ ꯄꯤꯔꯛꯀꯗꯣꯏꯅꯣ ꯍꯥꯏꯕꯗꯨꯗꯤ ꯉꯁꯥꯏ ꯑꯩꯈꯣꯏꯅ ꯁꯤꯗꯒꯤ ꯂꯦꯡꯁꯤꯗꯩꯗꯤ ꯊꯥꯔꯛꯑꯅꯦꯕ꯫ ꯊꯥꯔꯛꯑꯒꯁꯨ ꯃꯥꯁꯦ ꯑꯩꯈꯣꯏꯅ ꯄꯥꯁꯋꯥꯔꯗꯇꯣ ꯑꯃꯃꯝ line by line by line ꯑꯣꯏꯅ ꯂꯥꯛꯑꯅꯦꯕꯀꯣ꯫ ꯑꯗꯨꯗꯤ ꯑꯩꯈꯣꯏ ꯄꯥꯁꯋꯥꯔꯗꯇꯗꯤ ꯑꯗꯨꯃꯥꯏꯅ ꯂꯥꯏꯟ ꯕꯥꯏ ꯂꯥꯏꯟꯗꯗꯤ ꯂꯥꯛꯑꯣꯏꯗꯅ꯫ ꯑꯗꯨꯅ ꯑꯩꯈꯣꯏ ꯀꯩꯗꯧꯕ ꯇꯥꯏ? ꯁ꯭ꯇ꯭ꯔꯤꯡꯁꯤꯡꯗꯣ ꯖꯣꯏꯟ ꯇꯧꯁꯜꯂꯝꯕ ꯑꯃ ꯆꯪꯉꯦꯕꯀꯣ꯫ ꯑꯗꯨꯅ ꯑꯩꯈꯣꯏ ꯖꯣꯏꯟ ꯍꯥꯏꯕ ꯁ꯭ꯇ꯭ꯔꯤꯡꯗꯣ ꯁꯤꯖꯤꯟꯅꯔꯅꯤꯀꯣ꯫ ꯁ꯭ꯇ꯭ꯔꯤꯡ ꯁꯤꯖꯤꯟꯅꯔꯅꯤ꯫ ꯁꯤꯒꯤ ꯁꯤꯡꯒꯜ ꯀꯣꯠꯁꯦ ꯏꯔꯦ, ꯗꯣꯠ ꯍꯥꯏꯔꯒ ꯇꯨ ꯁꯤꯗ ꯖꯣꯏꯟ ꯍꯥꯏꯔꯦꯀꯣ꯫ ꯖꯣꯏꯟ ꯇꯧꯔꯁꯦ꯫ ꯖꯣꯏꯟ ꯇꯧꯗꯣꯏꯅꯤ ꯀꯅꯥ ꯀꯅꯥꯅꯣ? ꯔꯦꯟꯗꯝ ꯆꯣꯏꯁ ꯀꯣ, ꯔꯦꯟꯗꯝ ꯆꯣꯏꯁꯁꯦ ꯁꯨꯃꯥꯏꯅ ꯖꯣꯏꯟ ꯇꯧꯔꯅꯤ꯫ ꯕꯠ ꯖꯣꯏꯟ ꯇꯧꯕ ꯃꯇꯝꯗ ꯑꯩꯈꯣꯏꯅ ꯂꯧꯔꯛꯀꯗꯣꯏꯁꯤꯗꯤ ꯀꯅꯥꯅꯣ? ꯐꯣꯔ i ꯏꯟ ꯔꯦꯟꯖꯇꯅꯦꯕꯀꯣ꯫ ꯔꯦꯟꯖ ꯑꯣꯐ ꯀꯅꯥ? ꯔꯦꯟꯖ ꯑꯣꯐ ꯂꯦꯟꯒꯤꯀꯣ꯫ ꯉꯁꯥꯏꯒꯤ ꯁꯤꯒꯤ ꯔꯦꯟꯖ ꯍꯥꯏꯔꯤꯕꯁꯦ, ꯁꯤꯁꯤꯅ ꯀꯩꯗꯧꯗꯣꯏꯅꯣ ꯍꯥꯏꯕ ꯃꯇꯝꯗ ꯉꯁꯥꯏꯒꯤ ꯑꯩꯅ ꯁꯤꯗ ꯂꯦꯟꯁꯦ ꯈꯪꯉꯤꯀꯣ, ꯁꯦ ꯁꯤ ꯂꯦꯟꯅꯦꯕ꯫ ꯂꯦꯟꯅꯗꯤ ꯉꯁꯥꯏꯒꯤ ꯑꯩꯅ ꯃꯈꯥꯗꯒꯤ 12 ꯊꯥꯔꯛꯀꯦꯔꯥ, 10 ꯊꯥꯔꯛꯀꯦꯔꯥ ꯊꯥꯔꯛꯑꯅꯤ꯫ ꯊꯥꯔꯛꯏꯕꯗꯨꯗ ꯑꯩꯅ ꯀꯌꯥꯔꯛ ꯍꯟꯖꯟ ꯍꯟꯖꯟꯅ ꯔꯦꯟꯗꯝꯂꯤ ꯆꯣꯏꯁꯇꯣ ꯖꯦꯅꯦꯔꯦꯠ ꯇꯧꯔꯛꯀꯗꯣꯏꯅꯣ ꯍꯥꯏꯕ ꯃꯇꯝꯗ ꯀꯣ, ꯉꯁꯥꯏꯒꯤ ꯑꯩꯅ ꯊꯥꯖꯤꯜꯂꯛꯏꯕꯗꯣ ꯑꯗꯨ 10ꯔꯛ ꯑꯣꯏꯒꯦꯔꯥ, 11ꯔꯛ ꯑꯣꯏꯒꯦꯔꯥ, 12 ꯑꯣꯏꯒꯦꯔꯥ, ꯑꯦꯅꯤ ꯑꯩꯈꯣꯏꯅ ꯏꯔꯛꯏꯕ ꯃꯁꯤꯡꯗꯣ ꯑꯗꯨꯗꯣ ꯏꯇꯔꯦꯠ ꯇꯧꯔꯣ, i i ꯍꯟꯖꯟ ꯍꯟꯖꯟ ꯏꯇꯔꯦꯠ ꯇꯧꯔꯣ ꯍꯥꯏꯕꯅꯦꯕꯀꯣ꯫ ꯏꯇꯔꯦꯠ ꯇꯧꯔꯅꯤ, ꯑꯗꯨ ꯏꯇꯔꯦꯠ ꯇꯧꯔꯤꯕ ꯃꯌꯥꯝꯗꯣ ꯁꯤꯗ ꯖꯣꯏꯟ ꯇꯧꯁꯜꯂꯣ ꯍꯥꯏꯕꯀꯣ꯫ ꯖꯣꯏꯟ ꯇꯧꯔꯅꯦꯕꯀꯣ꯫ ꯖꯣꯏꯟ ꯇꯧꯔꯀꯥꯟꯗ ꯑꯩꯈꯣꯏ ꯄꯥꯁꯋꯥꯔꯗꯇꯣ ꯐꯪꯒꯅꯦꯕ꯫ ꯐꯪꯉꯤꯕ ꯄꯥꯁꯋꯥꯔꯗꯇꯣ ꯑꯩꯈꯣꯏꯅ ꯀꯩꯗꯧ ꯇꯥꯔꯦ? ꯔꯤꯇꯔꯟ ꯇꯧꯕ ꯇꯥꯔꯦ꯫ ꯀꯅꯥꯅꯣ? ꯔꯤꯇꯔꯟ ꯄꯥꯁꯋꯥꯔꯗ ꯍꯥꯏꯁꯦ ꯔꯤꯇꯔꯟ ꯇꯧꯕꯤꯔꯅꯦꯕꯀꯣ꯫ ꯑꯣꯀꯦ, ꯁꯤꯗꯩꯁꯤꯗ ꯃꯥꯅ ꯀꯩꯅꯣꯁꯦ, ꯀꯣꯗꯁꯦ ꯑꯟꯔꯤꯆꯦꯕꯜ ꯑꯣꯏ ꯍꯥꯏꯀꯣ꯫ ꯃꯔꯝꯗꯤ ꯑꯩꯅ ꯁꯤꯗꯩꯁꯤꯗ ꯑꯦꯜꯁ ꯍꯥꯞꯆꯜꯂꯨꯕꯒꯤꯅꯤ꯫ ꯑꯦꯜꯁ ꯀꯃꯦꯟ ꯇꯧꯊꯣꯛꯆꯒꯦ꯫ ꯑꯗꯨ ꯑꯣꯏꯇꯥꯔꯒꯗꯤ ꯌꯥꯔꯦ ꯇꯣ꯫ ꯑꯦꯜꯁꯦ ꯀꯃꯦꯟ ꯇꯧꯊꯣꯛꯄ ꯀꯥꯟꯗ ꯁꯤ ꯌꯥꯔꯦ, ꯅꯠꯇ꯭ꯔꯒꯗꯤ ꯔꯤꯆ ꯇꯧꯗ꯭ꯔꯦꯕ꯫ ꯃꯔꯝꯗꯤ ꯑꯩꯅ ꯑꯦꯜꯁ ꯍꯥꯞꯆꯤꯟꯈꯤ ꯇꯥꯔꯒꯗꯤ ꯁꯤꯗ ꯀꯟꯗꯤꯁꯟ ꯆꯦꯛ ꯇꯧꯕ ꯂꯣꯏꯁꯤꯟꯈ꯭ꯔꯅꯦꯕꯀꯣ꯫ ꯑꯗꯣ ꯑꯩꯈꯣꯏꯅ ꯄꯥꯁꯋꯥꯔꯗꯁꯤꯗ ꯃꯈꯥꯗꯒꯤ ꯁꯤꯖꯤꯟꯅꯒꯗꯣꯏꯅꯤꯅ ꯁꯤꯒꯤꯁꯦ ꯀꯃꯦꯟ ꯇꯧꯊꯣꯛꯑꯝꯃꯦ꯫ ꯑꯗꯨꯝ ꯁꯤ ꯑꯩꯈꯣꯏ ꯑꯦꯂꯤꯐꯀꯤ ꯃꯍꯨꯠꯇ ꯁꯤ ꯁꯤꯖꯤꯟꯅꯔꯁꯨ ꯌꯥꯏꯀꯣ, ꯃꯈꯥꯒꯤ꯫ ꯑꯗꯨꯅ ꯃꯌꯥꯝ ꯑꯅꯤ ꯁꯤꯒꯤꯁꯦ ꯑꯟꯀꯃꯦꯟ ꯇꯧꯔ ꯀꯃꯦꯟ ꯇꯧꯔ ꯑꯗꯨꯝ ꯌꯦꯡꯕꯤꯌꯨ, ꯀꯩꯁꯨ ꯀꯥꯏꯗꯦꯀꯣ꯫ ꯁꯣ ꯍꯧꯖꯤꯛ ꯄꯥꯁꯋꯥꯔꯗꯀꯤꯁꯦ ꯑꯃꯨꯛꯇꯪꯒ ꯍꯟꯊꯔꯝꯒꯦꯀꯣ꯫ ꯑꯩꯈꯣꯏꯅ ꯍꯥꯏꯗꯣꯏꯅꯦꯕ, ꯁꯤꯒꯤ ꯉꯁꯥꯏꯒꯤ ꯂꯦꯟ ꯍꯥꯏꯕꯁꯦ ꯑꯩꯅ 12 ꯄꯤꯔꯦ ꯈꯜꯂꯣ, ꯑꯗꯨ ꯑꯣꯏꯇꯥꯔꯗꯤ 12ꯗꯣ 12ꯔꯛ ꯉꯁꯥꯏꯒꯤ ꯔꯦꯟꯗꯝꯂꯤ ꯆꯣꯏꯁ ꯖꯦꯅꯦꯔꯦꯠ ꯇꯧꯔꯛꯀꯗꯣꯏꯅꯦꯕ꯫ ꯈꯟꯀꯠꯂꯛꯄꯅ ꯀꯅꯥꯗꯒꯤ ꯈꯟꯀꯠꯂꯛꯀꯗꯣꯏꯕ? ꯁꯤꯒꯤ ꯂꯩꯔꯤꯕ ꯂꯦꯇꯔꯁꯅꯦ, ꯗꯤꯖꯤꯠꯁꯅꯦ, ꯄꯪꯆꯨꯌꯦꯁꯟꯅꯦ, ꯁꯤꯗꯒꯤ 12ꯔꯛ ꯈꯟꯀꯠꯂꯛꯑꯅꯦꯕ꯫ ꯈꯟꯀꯠꯂꯛꯏꯕꯗꯣ ꯃꯥꯅ ꯔꯦꯟꯗꯝꯂꯤ ꯖꯦꯅꯦꯔꯦꯠ ꯇꯧꯗꯣꯏꯅꯤ ꯀꯌꯥꯔꯛ ꯍꯥꯏꯕꯗꯤ ꯔꯦꯟꯖꯇꯣ 12ꯔꯛ ꯑꯣꯏꯒꯦꯔꯥꯀꯣ, ꯑꯩꯅ ꯄꯤꯁꯜꯂꯤꯕꯗꯨꯒꯤ ꯃꯇꯨꯡ ꯏꯟꯅ 12ꯔꯛ ꯖꯦꯅꯦꯔꯦꯠ ꯇꯧꯔꯛꯑꯅꯤ꯫ ꯖꯦꯅꯦꯔꯦꯠ ꯇꯧꯔꯛꯑꯒꯁꯨ ꯀꯩꯗꯧꯅꯤ? ꯑꯩꯅ ꯃꯥꯁꯦ ꯁ꯭ꯇ꯭ꯔꯤꯡꯗꯣ ꯖꯣꯏꯟ ꯇꯧꯁꯟꯈ꯭ꯔꯅꯦꯕꯀꯣ꯫ ꯖꯣꯏꯟ ꯇꯧꯁꯜꯂꯒ ꯄꯔꯦꯡ ꯁꯥꯅ ꯏꯕꯤꯔꯛꯑꯅꯦꯕ꯫ ꯃꯈꯥꯗ ꯅꯠꯇꯕꯀꯣ, ꯚꯔꯇꯤꯀꯦꯂꯤ ꯅꯠꯇꯕ, ꯍꯣꯔꯥꯏꯖꯣꯟꯇꯦꯜ ꯑꯣꯏꯅ ꯏꯈꯤꯗꯣꯏꯅꯦꯕꯀꯣ꯫ ꯑꯗꯨꯒ ꯏꯔꯛꯏꯕ ꯄꯥꯁꯋꯥꯔꯗꯇꯣ ꯑꯩꯅ ꯔꯤꯇꯔꯟ ꯇꯧꯔꯦ꯫ ꯑꯗꯨ ꯑꯣꯏꯇꯥꯔꯒꯗꯤ ꯑꯩꯈꯣꯏ ꯁꯤꯗꯩꯁꯤꯗ ꯐꯪꯁꯟ ꯗꯤꯐꯤꯅꯤꯁꯟ ꯂꯣꯏꯔꯦ꯫ ꯁꯣ ꯐꯪꯁꯟ ꯀꯣꯜ ꯇꯧꯅꯕꯒꯤꯗꯃꯛꯇ ꯑꯩꯈꯣꯏꯅ ꯉꯁꯥꯏꯅ ꯁꯤꯗ ꯃꯈꯥꯗ ꯍꯥꯞꯄꯕꯅꯦ꯫ ꯁꯤꯁꯦ ꯁꯤꯗ ꯂꯣꯏꯔꯕꯅꯦꯕ ꯑꯩꯈꯣꯏꯒꯤ ꯄ꯭ꯔꯣꯒ꯭ꯔꯥꯝꯁꯦ꯫ ꯍꯥꯏꯕꯗꯤ ꯑꯩꯈꯣꯏꯅ ꯁꯤꯗꯩꯁꯤꯗ ꯉꯁꯥꯏꯒꯤ ꯍꯥꯏꯈ꯭ꯔꯦꯀꯣ, ꯌꯨꯖꯔꯗꯒꯤ ꯃꯥꯏ ꯄꯥꯁꯋꯥꯔꯗ ꯂꯦꯡꯇꯣ ꯂꯧꯔꯛꯑꯣ, ꯂꯧꯔꯛꯑꯅꯤ, ꯑꯗꯨꯒ ꯀꯣꯜ ꯐꯪ ꯍꯥꯏꯕ ꯐꯪꯁꯟ ꯀꯣꯜ ꯇꯧꯕ ꯖꯒꯥꯁꯤꯗ ꯁꯤꯒꯤ ꯐꯪꯁꯟꯗꯣ ꯀꯣꯜ ꯇꯧꯔꯒ ꯃꯥꯒꯤ ꯑꯥꯎꯠꯄꯨꯠꯇꯣ ꯍꯥꯞꯆꯜꯂꯣ, ꯑꯗꯨꯒ ꯄ꯭ꯔꯤꯟ ꯀꯣꯟꯅ ꯇꯧꯔꯛꯑꯣ ꯍꯥꯏꯕꯅꯦꯕꯀꯣ꯫ ꯁꯤ ꯂꯩꯔꯦ꯫ ꯑꯗꯨ ꯑꯣꯏꯇꯥꯔꯒꯗꯤ ꯑꯩꯈꯣꯏꯅ ꯁꯤꯗꯩꯁꯤꯗ ꯔꯦꯟꯗꯝ ꯍꯥꯏꯕꯁꯨ ꯁꯤꯖꯤꯟꯅꯔꯦ, ꯁ꯭ꯇ꯭ꯔꯤꯡ ꯍꯥꯏꯕꯁꯨ ꯁꯤꯖꯤꯟꯅꯔꯦ, ꯑꯗꯨ ꯃꯊꯪ ꯃꯊꯪ ꯂꯥꯛꯄꯅꯤꯀꯣ꯫ ꯃꯌꯥꯝ ꯁꯤ ꯄꯨꯟꯅ ꯔꯟ ꯇꯧꯔꯒ ꯌꯦꯡꯁꯤ ꯌꯥꯒꯗ꯭ꯔꯥꯅ꯫ ꯔꯟ ꯇꯧꯔꯦ꯫ ꯔꯟ ꯇꯧꯕ ꯃꯇꯝꯗ ꯄꯥꯁꯋꯥꯔꯗ ꯂꯦꯡ ꯏꯌꯣ ꯍꯥꯏꯔꯦ꯫ ꯄꯥꯁꯋꯥꯔꯗ ꯂꯦꯡꯁꯦ ꯑꯩꯅ 12 ꯍꯥꯏꯔꯒꯦꯀꯣ꯫ 12 ꯊꯥꯕ ꯃꯇꯝꯗ ꯁꯤꯗ ꯊꯥꯔꯛꯑꯦ ꯇꯣ ꯃꯥꯅ WCC, ꯁꯤꯁꯦ ꯑꯩꯈꯣꯏꯒꯤ ꯄꯥꯁꯋꯥꯔꯗ ꯑꯅꯧꯕ ꯑꯃ ꯑꯣꯏꯗꯣꯏꯅꯦꯕ꯫ ꯍꯥꯏꯕꯗꯤ ꯑꯩꯈꯣꯏ ꯁꯤꯁꯦ ꯄꯥꯁꯋꯥꯔꯗ ꯑꯣꯏꯅ ꯁꯤꯖꯤꯟꯅꯕ ꯌꯥꯔꯅꯦꯕꯀꯣ꯫ ꯑꯃꯨꯛꯀꯁꯨ ꯑꯃꯨꯛ ꯔꯟ ꯇꯧꯒꯦ꯫ ꯔꯟ ꯇꯧꯕ ꯃꯇꯝꯗ ꯄꯥꯁꯋꯥꯔꯗꯁꯦ ꯑꯩꯅ 10 ꯍꯥꯏ, ꯁꯤꯗꯅ ꯑꯃꯨꯛ ꯃꯁꯤꯡ 10 ꯉꯥꯛꯇꯪ ꯇꯧꯔꯛꯑꯅꯤ ꯀꯣ꯫ ꯁꯤꯗꯩꯁꯤꯗ ꯌꯥꯎꯔꯛꯄꯁꯤꯗ ꯌꯦꯡꯉꯨ, ꯉꯁꯥꯏꯒꯤ ꯑꯩꯈꯣꯏꯒꯤ ꯀꯩ ꯌꯥꯎꯔꯛꯑꯦ? 0 ꯍꯥꯏꯕ ꯃꯁꯤꯡ ꯌꯥꯎꯔꯛꯏ ꯀꯣ, ꯑꯗꯒꯤ ꯄꯪꯆꯨꯌꯦꯁꯟ ꯌꯥꯎꯔꯛꯑꯦ, ꯂꯦꯇꯔ ꯌꯥꯎꯔꯛꯑꯦ, ꯑꯗꯨꯒ ꯗꯣꯂꯔ ꯌꯥꯎꯔꯛꯏ, ꯁ꯭ꯄꯦꯁꯤꯌꯦꯜ ꯀꯦꯔꯦꯛꯇꯔ ꯌꯥꯎꯁꯜꯂꯛꯏꯁꯦ ꯁꯤꯅꯦꯕꯀꯣ꯫ ꯑꯃꯨꯛꯀꯁꯨ ꯑꯃꯨꯛ ꯍꯟꯅ ꯔꯟ ꯇꯧꯒꯦ꯫ ꯍꯟꯗꯛꯇꯤ ꯁꯤꯗꯩꯁꯤꯗ ꯑꯩꯅ ꯂꯦꯁ ꯗꯦꯟ 4, 4ꯗ ꯍꯦꯟꯅ ꯄꯤꯛꯄ ꯃꯁꯤꯡ ꯑꯃ ꯍꯥꯞꯀꯦ, 2 ꯍꯥꯞꯀꯦꯕꯀꯣ꯫ ꯃꯥꯅ ꯀꯩ ꯍꯥꯏꯒꯦ ꯍꯥꯏꯕ ꯃꯇꯝꯗ, ꯁꯤꯗꯩꯁꯤꯗ ꯑꯩꯈꯣꯏꯒꯤ ꯑꯦꯔꯔ ꯊꯣꯛꯑꯦ, ꯑꯦꯔꯔ ꯊꯣꯛꯏꯁꯦ ꯚꯦꯂꯨ ꯑꯦꯔꯔ ꯊꯣꯛꯑꯦ꯫ ꯑꯗꯨꯒ ꯀꯩ ꯇꯧꯔꯦ? ꯚꯦꯂꯨ ꯑꯦꯔꯔꯗ ꯀꯩ ꯍꯥꯏ? "Password cannot be less than four characters" ꯍꯥꯏꯗꯣ ꯀꯣ꯫ ꯑꯩꯈꯣꯏꯅ ꯉꯁꯥꯏ ꯑꯥꯎꯠ ꯄꯤꯈꯤꯕꯗꯣ, "Password cannot be less than four characters", four ꯀꯦꯔꯦꯛꯇꯔꯁꯇꯒꯤ ꯍꯦꯟꯅ ꯀꯣ, ꯑꯩꯈꯣꯏꯅ ꯊꯥꯖꯤꯟꯕ ꯌꯥꯗꯦ ꯁꯤꯅꯦꯕꯀꯣ꯫ ꯁꯦꯝ ꯑꯒꯦꯟ, ꯑꯃꯨꯛꯀ ꯑꯃꯨꯛ ꯔꯟ ꯇꯧꯒꯦ꯫ ꯑꯇꯣꯞꯄ ꯀꯟꯗꯤꯁꯟ ꯑꯃꯗ ꯑꯩꯈꯣꯏꯅ ꯉꯁꯥꯏ 30 ꯊꯝꯈꯤꯕꯅꯤ, ꯑꯩꯅ 39 ꯏꯒꯦ꯫ 39 ꯏꯕ ꯀꯥꯟꯗ ꯁꯤꯗꯁꯨ ꯆꯞ ꯃꯥꯟꯅꯅ password cannot be more than 30 characters, 30 charactersꯇꯒꯤ ꯍꯦꯟꯕ ꯌꯥꯗꯦ ꯍꯥꯏ꯫ ꯀꯔꯤꯒꯨꯝꯕ ꯑꯩꯅ ꯁꯤ ꯑꯃꯨꯛ ꯔꯟ ꯇꯧꯕ ꯃꯇꯝꯗ ꯀꯣ, 30 ꯐꯥꯎꯇꯤ ꯌꯥꯗꯕꯅꯤ, ꯕꯠ ꯑꯩꯈꯣꯏꯒꯤ 39 ꯏꯕ ꯌꯥꯗꯕꯅꯤꯀꯣ꯫ ꯑꯗꯨ ꯑꯣꯏꯇꯥꯔꯗꯤ 30 ꯏꯒꯦꯕ, 30 ꯏꯕꯗꯗꯤ ꯌꯥꯔꯅꯤ ꯀꯣ꯫ ꯑꯦꯠꯂꯤꯁ ꯁꯤꯗ ꯄꯤꯔꯛꯏꯁꯦ ꯇꯣ ꯃꯥꯅ 30 ꯀꯦꯔꯦꯛꯇꯔꯁ ꯑꯩꯈꯣꯏ ꯄꯥꯁꯋꯥꯔꯗ ꯐꯥꯎꯇꯤ ꯄꯤꯔꯛꯑꯦ, ꯍꯦꯟꯕꯗꯤ ꯌꯥꯗꯦ, 30 ꯐꯥꯎꯇꯤ ꯌꯥꯒꯅꯦꯕꯀꯣ꯫ ꯁꯨꯃꯥꯏꯅ ꯇꯧꯗꯅ ꯑꯩꯅ ꯑꯃꯨꯛꯀ ꯔꯟ ꯇꯧꯔꯦ, ꯁꯤꯗꯤ 25 ꯑꯣꯏꯔꯒꯁꯨ 25 ꯀꯦꯔꯦꯛꯇꯔꯁ ꯃꯥꯅ ꯁꯨꯃꯥꯏꯅ ꯄꯤꯕꯤꯔꯛꯑꯅꯦꯕ ꯀꯣ꯫ ꯑꯗꯨꯅ ꯁꯤꯒꯤꯁꯦ ꯑꯩꯈꯣꯏ ꯄꯥꯁꯋꯥꯔꯗꯁꯦ ꯁꯨꯃꯥꯏꯅ ꯖꯦꯅꯦꯔꯦꯠ ꯇꯧꯕ ꯌꯥꯏꯑꯕꯀꯣ꯫ ꯑꯗꯨꯒ ꯁꯤꯒꯤ ꯄ꯭ꯔꯣꯒ꯭ꯔꯥꯝꯁꯤꯒꯤ ꯀꯥꯟꯅꯕ ꯀꯩꯅꯣꯅ ꯃꯌꯥꯝꯅ ꯈꯪꯕꯤꯔꯝꯒꯅꯤ꯫ ꯑꯩꯈꯣꯏꯅ ꯀꯔꯤꯒꯤꯗꯃꯛꯇ ꯄꯥꯁꯋꯥꯔꯗ ꯖꯦꯅꯦꯔꯦꯠ ꯇꯧꯅꯕꯒꯤ ꯁꯤ ꯄ꯭ꯔꯣꯒ꯭ꯔꯥꯝ ꯏꯔꯤꯕꯅꯣ ꯍꯥꯏꯕ ꯃꯇꯝꯗ ꯑꯩꯈꯣꯏꯅꯀꯣ, ꯁꯤꯗꯩꯁꯤꯗ ꯑꯩꯈꯣꯏ ꯑꯦꯅꯤ ꯑꯩꯈꯣꯏꯅꯀꯣ ꯑꯦꯀꯥꯎꯟ ꯑꯃ ꯍꯥꯡꯉꯦ ꯈꯜꯂꯣ, ꯏꯁꯝ ꯐꯦꯁꯕꯨꯛꯁꯤꯗ ꯏꯃꯦꯜꯒ ꯄꯥꯁꯋꯥꯔꯗꯀ ꯏꯗꯣꯏꯅꯦꯕꯀꯣ꯫ ꯏꯃꯦꯜꯒ ꯄꯥꯁꯋꯥꯔꯗꯀ ꯏꯕꯁꯤꯗ ꯑꯩꯈꯣꯏꯅ ꯉꯁꯥꯏꯒꯤ ꯄꯥꯁꯋꯥꯔꯗꯁꯦ ꯏꯐꯝ ꯈꯪꯗ꯭ꯔꯦ ꯈꯜꯂꯣꯕꯀꯣ꯫ ꯑꯗꯨ ꯑꯣꯏꯇꯥꯔꯒꯗꯤ ꯑꯩꯈꯣꯏꯅ ꯄꯥꯁꯋꯥꯔꯗꯁꯦ ꯊꯝꯕꯗ ꯃꯊꯥ ꯌꯥꯝ ꯁꯥꯗꯣꯏꯅꯦꯕ, ꯍꯥꯏꯗꯤ ꯀꯩ ꯄꯥꯁꯋꯥꯔꯗ ꯏꯒꯦ ꯈꯣꯠꯁꯤꯒꯦ꯫ ꯑꯗꯨ ꯑꯣꯏꯇꯥꯔꯗꯤ ꯑꯩꯈꯣꯏ ꯔꯦꯟꯗꯝꯂꯤ ꯑꯣꯏꯅ ꯖꯦꯅꯦꯔꯦꯠ ꯇꯧꯍꯜꯂꯒꯗꯤ, ꯍꯥꯏꯕꯗꯤ ꯑꯩꯈꯣꯏꯅ ꯀꯣ, ꯈꯨꯗꯣꯡꯆꯥꯕ ꯑꯣꯏꯅ ꯑꯩꯈꯣꯏ ꯁ꯭ꯇꯣꯔ ꯇꯧꯕꯁꯨ ꯌꯥꯗꯣꯏꯅꯦꯕꯀꯣ꯫ ꯈꯨꯗꯣꯡꯆꯥꯅꯕ ꯍꯥꯏꯇꯥꯔꯦ, ꯑꯩꯈꯣꯏꯒꯤ ꯉꯥꯛꯇꯪꯗꯨꯗ ꯑꯩꯈꯣꯏꯒꯤ ꯋꯥꯈꯟꯗ ꯊꯣꯛꯂꯛꯇꯕ ꯇꯥꯔꯒꯗꯤ, ꯄꯥꯁꯋꯥꯔꯗꯁꯤ ꯀꯩ ꯊꯝꯗꯣꯏꯅꯣ ꯈꯪꯗꯕ ꯇꯥꯔꯒꯗꯤ, ꯑꯩꯈꯣꯏ ꯁꯤꯒꯨꯝꯕ ꯄ꯭ꯔꯣꯒ꯭ꯔꯥꯝꯁꯤꯅꯀꯣ, ꯁꯨꯃꯥꯏꯅ ꯈꯨꯗꯛꯇ ꯑꯩꯈꯣꯏꯒꯤ ꯔꯟ ꯇꯧꯕꯤꯔꯅꯤ꯫ ꯄꯥꯁꯋꯥꯔꯗꯁꯤ ꯀꯌꯥ ꯑꯣꯏꯗꯣꯏꯅꯣ? 12 ꯊꯝꯕ ꯄꯥꯝꯃꯦ ꯍꯥꯏꯇꯥꯔꯦ꯫ ꯁꯨꯃꯥꯏꯅ ꯄꯤꯔꯒ ꯁꯤ ꯄꯤꯔꯛꯏꯕ ꯄꯥꯁꯋꯥꯔꯗꯁꯦ ꯑꯩꯈꯣꯏ ꯁꯤꯖꯤꯟꯅꯕ ꯌꯥꯗꯣꯏꯅꯦꯕꯀꯣ꯫ ꯑꯗꯨꯒ ꯑꯩꯈꯣꯏꯒꯤ ꯑꯦꯀꯥꯎꯟ ꯍꯥꯡꯕ ꯈꯣꯠꯄꯗ ꯁꯤꯖꯤꯟꯅꯕ ꯌꯥꯗꯣꯏꯅꯦ꯫ ꯁꯤꯅꯤꯀꯣ ꯃꯥꯒꯤ ꯄꯥꯁꯋꯥꯔꯗ ꯖꯦꯅꯦꯔꯦꯠ ꯇꯧꯕꯒꯤ ꯀꯥꯟꯅꯕ ꯍꯥꯏꯁꯦ꯫ ꯑꯩꯈꯣꯏ ꯑꯗꯨꯝ ꯔꯦꯟꯗꯝꯂꯤ ꯄꯥꯁꯋꯥꯔꯗ ꯖꯦꯅꯦꯔꯦꯇꯔ ꯀꯥꯏꯅ ꯑꯣꯟꯂꯥꯏꯟꯗ ꯃꯌꯥꯝ ꯐꯪꯉꯝꯒꯅꯤꯀꯣ꯫ ꯑꯗꯣ ꯑꯗꯨ ꯅꯠꯇꯕ, ꯏꯁꯥꯒꯤ ꯑꯣꯏꯅ ꯀꯣ, ꯑꯩꯈꯣꯏ ꯁꯤꯁꯇꯦꯝꯗ ꯌꯥꯎꯖꯕ, ꯑꯗꯨꯒ ꯑꯩꯈꯣꯏꯒꯤ ꯁꯤꯁꯇꯦꯝꯗ ꯂꯩꯖꯕ, ꯑꯗꯨꯃꯥꯏꯅ ꯁꯤꯁꯤꯅ ꯕꯦꯁ ꯑꯣꯏꯌꯦꯕꯀꯣ꯫ ꯑꯗꯨꯗꯨꯅ ꯁꯤꯀ꯭ꯌꯣꯔ ꯑꯣꯏꯕꯁꯨ ꯍꯦꯟꯗꯣꯏꯅꯦ꯫ ꯑꯗꯨꯅ ꯁꯤꯒꯨꯝꯕꯁꯦ ꯑꯩꯈꯣꯏꯒꯤ ꯄꯥꯁꯋꯥꯔꯗ ꯖꯦꯅꯦꯔꯦꯇꯔꯁꯤ ꯁꯥꯕꯗ ꯑꯩꯈꯣꯏꯒꯤ ꯁꯨꯃꯥꯏꯅ ꯀꯥꯟꯅꯩ ꯍꯥꯏꯅ ꯈꯜꯂꯦꯕꯀꯣ, ꯁꯨꯃꯥꯏꯅ ꯀꯥꯟꯅꯒꯅꯦꯕ꯫ ꯑꯗꯨꯒꯤꯗꯃꯛꯇ ꯑꯩꯈꯣꯏ ꯉꯁꯤꯒꯤ ꯄꯥꯁꯋꯥꯔꯗ ꯖꯦꯅꯦꯔꯦꯇꯔ ꯏꯟ ꯄꯥꯏꯊꯣꯟꯁꯦ ꯇꯧꯖꯕꯅꯦ꯫ ꯁꯣ, ꯁꯤꯗꯩꯁꯤꯗꯀꯣ ꯑꯩꯈꯣꯏꯒꯤ ꯑꯃꯨꯛ ꯂꯥꯛꯆꯒꯦ꯫ ꯁꯣ, ꯃꯌꯥꯝ ꯁꯤꯗꯩꯁꯤꯗ ꯈꯪꯗ ꯈꯣꯠꯇꯕ ꯌꯥꯎꯔꯒꯁꯨ ꯀꯃꯦꯟ ꯁꯦꯛꯁꯟꯗ ꯍꯥꯏꯕꯤꯔꯝꯃꯣ꯫ ꯑꯗꯨꯝ ꯌꯥꯝ ꯂꯥꯏꯅ, ꯌꯥꯝ ꯂꯥꯏꯕ ꯄ꯭ꯔꯣꯒ꯭ꯔꯥꯝꯅꯤ ꯍꯥꯏꯅ ꯈꯟꯖꯩ꯫ ꯃꯌꯥꯝ ꯁꯤ ꯑꯦꯛꯁꯔꯁꯥꯏꯁꯁꯤ ꯑꯗꯨꯝ ꯇꯞ ꯇꯞꯅ ꯇꯧꯕꯤꯌꯨ, ꯑꯗꯨꯒ ꯑꯗꯨꯝ ꯍꯩꯒꯅꯤ ꯍꯥꯏꯅ ꯈꯟꯖꯩ꯫ ꯌꯥꯝ ꯂꯥꯏꯕ, ꯌꯥꯝ ꯏꯆꯝ ꯆꯝꯕꯅꯤ꯫ ꯑꯩꯈꯣꯏ ꯁꯤꯒꯤꯁꯤꯅ ꯑꯩꯈꯣꯏꯒꯤ ꯁꯨꯃꯥꯏꯅ ꯑꯩꯈꯣꯏꯒꯤ ꯄꯥꯁꯋꯥꯔꯗ ꯖꯦꯅꯦꯔꯦꯠꯀ ꯇꯧꯕꯁꯤꯅꯀꯣ, ꯑꯩꯈꯣꯏꯒꯤ ꯏꯁꯥꯗ ꯑꯩꯈꯣꯏꯒꯤ ꯑꯦꯛꯁꯔꯁꯥꯏꯁ ꯑꯃꯗꯤ ꯑꯩꯈꯣꯏꯒꯤ ꯄꯥꯏꯊꯟꯒꯤ ꯗꯤꯕꯂꯞꯃꯦꯟꯇꯦꯜ ꯁ꯭ꯀꯤꯜꯁꯤꯡꯁꯦ ꯍꯩꯒꯠꯍꯟꯒꯗꯣꯏꯅꯦꯕꯀꯣ꯫ ꯁꯨꯃꯥꯏꯅ ꯇꯧꯗꯅ ꯂꯩꯒꯅꯤ꯫ ꯁꯣ, ꯉꯁꯤꯒꯤꯗꯤ ꯁꯤꯗꯩꯁꯤꯗ ꯑꯩꯈꯣꯏꯒꯤ ꯄ꯭ꯔꯣꯒ꯭ꯔꯥꯝꯁꯤꯗ ꯂꯣꯏꯔꯦ꯫ ꯑꯗꯨꯕꯨ ꯑꯩꯈꯣꯏ ꯁꯤꯗꯩꯁꯤꯗꯀꯣ, ꯏꯟꯇꯔꯦꯁꯇꯤꯡ ꯑꯣꯏꯅ ꯁꯤꯒꯤ ꯃꯈꯥ ꯇꯥꯔꯛꯄ ꯌꯥꯕ ꯑꯩꯈꯣꯏ ꯀꯩꯗꯧꯕ ꯌꯥꯒꯦ ꯍꯥꯏꯕ ꯃꯇꯝꯗ, ꯑꯩꯈꯣꯏ ꯁꯤꯁꯦ GUI ꯍꯥꯞꯆꯤꯟꯕ ꯌꯥꯏꯕ꯫ GUI ꯍꯥꯏꯇꯥꯔꯗꯤ ꯒ꯭ꯔꯥꯐꯤꯀꯦꯜ ꯌꯨꯖꯔ ꯏꯟꯇꯔꯐꯦꯁ ꯍꯥꯏꯕꯀꯣ꯫ ꯍꯥꯏꯕꯗꯤ ꯑꯩꯈꯣꯏꯅ ꯌꯨꯖꯔ ꯏꯟꯇꯔꯐꯦꯁꯁꯦ ꯑꯩꯈꯣꯏꯒꯤ, ꯀꯩ ꯍꯥꯏꯅꯤ, ꯑꯦꯞꯀꯤ ꯇꯥꯏꯞꯇ ꯑꯣꯏꯅ ꯁꯥꯕ ꯌꯥꯏꯕꯀꯣ꯫ ꯁꯤꯒꯤ ꯍꯧꯖꯤꯛꯀꯤ ꯇꯔꯃꯤꯅꯦꯜꯗ ꯅꯠꯇꯕ꯫ ꯑꯗꯨꯗꯣ ꯑꯩꯈꯣꯏ ꯀꯃꯥꯏꯅ ꯁꯥꯒꯗꯒꯦ ꯍꯥꯏꯕꯗꯣ ꯑꯩꯈꯣꯏ ꯄ꯭ꯔꯣꯖꯦꯛꯇ ꯑꯣꯏꯅ ꯍꯥꯞꯆꯔꯛꯑꯒꯦ ꯃꯌꯥꯝ, ꯑꯩꯈꯣꯏ ꯁꯤ ꯍꯩꯔꯀꯥꯟꯗꯀꯣ꯫ ꯑꯗꯨꯅ ꯑꯗꯨꯒꯤ ꯑꯩꯈꯣꯏꯒꯤ ꯗꯤꯋꯥꯂꯤꯒꯤ ꯑꯣꯏꯅꯀꯣ, ꯗꯤꯋꯥꯂꯤ ꯁ꯭ꯄꯤꯁꯦꯜ, ꯉꯁꯤ ꯗꯤꯋꯥꯂꯤ ꯑꯣꯏꯕꯅꯤꯅ ꯗꯤꯋꯥꯂꯤ ꯁ꯭ꯄꯤꯁꯦꯜ ꯑꯣꯏꯅ ꯑꯗꯨꯒꯤ ꯗꯦꯃꯣ ꯑꯝꯇꯪ ꯍꯥꯞꯆꯔꯝꯒꯦ ꯃꯌꯥꯝ, ꯑꯗꯨ ꯌꯦꯡꯃꯤꯟꯅꯁꯤ꯫ ꯑꯗꯨꯗꯨꯒ ꯑꯩꯈꯣꯏ ꯑꯗꯨꯗꯣ ꯀꯃꯥꯏꯅ ꯗꯤꯕꯂꯞ ꯇꯧꯒꯗꯒꯦ ꯍꯥꯏꯕꯗꯣ ꯃꯈꯥ ꯇꯥꯔꯛꯄ ꯄ꯭ꯔꯣꯖꯦꯛꯇ ꯁꯨꯡꯁꯣꯏ ꯁꯣꯏꯗꯅ ꯍꯥꯞꯆꯔꯛꯀꯅꯤꯀꯣ꯫ ꯁꯣ ꯁꯤꯗꯩꯁꯤꯗ ꯗꯦꯃꯣꯁꯤꯗ ꯂꯩꯔꯦ꯫ ꯁꯣ ꯃꯌꯥꯝ ꯁꯤꯗꯩꯁꯤꯗ ꯎꯕꯤꯔꯦꯀꯣ꯫ ꯁꯤꯗꯩꯁꯤꯗ ꯃꯥꯅ ꯑꯩꯈꯣꯏꯒꯤ ꯄꯥꯁꯋꯥꯔꯗ ꯖꯦꯅꯦꯔꯦꯇꯔ ꯍꯥꯏꯔꯒ ꯊꯣꯛꯂꯛꯑꯦ꯫ ꯑꯦꯟꯇꯔ ꯄꯥꯁꯋꯥꯔꯗ ꯂꯦꯡ ꯍꯥꯏꯔꯦ, ꯑꯩꯈꯣꯏ ꯄꯥꯁꯋꯥꯔꯗ ꯂꯦꯡꯇꯨ ꯏꯕꯤꯔꯅꯤ, ꯖꯦꯅꯦꯔꯦꯠ ꯄꯥꯁꯋꯥꯔꯗ ꯇꯧꯗꯣꯏꯅꯦ꯫ ꯑꯗ ꯌꯦꯡꯉꯣ ꯀꯣ, ꯖꯦꯅꯦꯔꯦꯠ ꯄꯥꯁꯋꯥꯔꯗ ꯇꯧꯕꯗ ꯑꯩꯅ ꯃꯥꯒꯤ ꯅꯝꯕꯔ ꯍꯥꯞꯇ ꯇꯥꯔꯒꯗꯤ ꯀꯩ ꯍꯥꯏ, ꯀꯩꯅꯣ ꯑꯦꯔꯔ ꯊꯣꯛꯑꯦꯕꯀꯣ꯫ ꯑꯣꯀꯦ ꯅꯝꯃꯦ꯫ ꯑꯗꯩ ꯁꯤ ꯀꯣꯄꯤ ꯇꯨ ꯀ꯭ꯂꯤꯞꯕꯣꯔꯗ ꯇꯧꯕ ꯌꯥꯗꯣꯏꯅꯦ꯫ ꯑꯗꯨꯒ ꯀ꯭ꯂꯤꯞꯕꯣꯔꯗꯀ ꯀꯣꯄꯤ ꯇꯧꯕꯒꯤ ꯀꯃꯥꯏꯅ ꯁꯤꯒꯤ ꯀꯩꯅꯣꯒꯤ ꯄ꯭ꯔꯣꯝꯁꯦ ꯍꯥꯞꯀꯅꯤ ꯀꯥꯏꯅ ꯑꯩꯈꯣꯏꯅ ꯑꯗꯨ ꯃꯊꯪꯒꯤ ꯄ꯭ꯔꯣꯖꯦꯛꯇ ꯅꯩꯅꯒꯗꯣꯏꯅꯦꯕꯀꯣ꯫ So no password to copy ꯀꯥꯏꯅ ꯍꯥꯏ꯫ ꯑꯣꯀꯦ꯫ ꯁꯣ ꯁꯤꯒꯤ ꯗꯦꯃꯣꯁꯦ ꯑꯩꯈꯣꯏ ꯁꯤꯒꯤ ꯗꯦꯃꯣꯁꯦ ꯍꯥꯏꯐꯦꯠ ꯌꯦꯡꯃꯤꯟꯅꯁꯦꯕꯀꯣ꯫ ꯑꯦꯟꯇꯔ ꯄꯥꯁꯋꯥꯔꯗ ꯂꯦꯡ ꯍꯥꯏ꯫ ꯄꯥꯁꯋꯥꯔꯗ ꯂꯦꯡꯁꯦ ꯑꯩꯅ ꯉꯁꯥꯏ ꯑꯗꯨꯃꯥꯏꯅ 12 ꯏꯔꯦ꯫ ꯖꯦꯅꯦꯔꯦꯠ ꯄꯥꯁꯋꯥꯔꯗ ꯇꯧꯔꯦ꯫ ꯄꯥꯁꯋꯥꯔꯗꯇꯣ ꯁꯤꯗ ꯃꯈꯥꯗ ꯖꯦꯅꯦꯔꯦꯠ ꯇꯧꯔꯦ꯫ ꯇꯧꯔꯛꯏꯕ ꯄꯥꯁꯋꯥꯔꯗꯁꯦ ꯑꯩꯅ ꯀꯣꯄꯤ ꯇꯨ ꯀ꯭ꯂꯤꯞꯕꯣꯔꯗ ꯇꯧꯕ ꯀꯥꯟꯗ ꯄꯥꯁꯋꯥꯔꯗ ꯀꯣꯄꯤ ꯇꯨ ꯀ꯭ꯂꯤꯞꯕꯣꯔꯗ ꯑꯅ ꯊꯥꯔꯛꯑꯦ꯫ ꯑꯣꯀꯦ ꯅꯝꯃꯦ꯫ ꯏꯐ ꯀꯔꯤꯒꯨꯝꯕ ꯑꯩꯅ ꯁꯤꯁꯦ ꯉꯁꯥꯏ ꯑꯗꯨꯃꯥꯏꯅ 4ꯇꯪ ꯀꯣ, 3ꯇꯪ ꯏꯔꯒꯦꯕ, ꯖꯦꯅꯦꯔꯦꯠ ꯄꯥꯁꯋꯥꯔꯗ ꯇꯧꯕ ꯀꯥꯟꯗ ꯇꯣ password should be at least four characters ꯍꯥꯏꯔꯛꯏꯁꯦ ꯎꯗ꯭ꯔꯥ? ꯁꯨꯃꯥꯏꯅ ꯊꯝꯒꯗꯣꯏꯅꯦꯕꯀꯣ꯫ ꯁꯨꯃꯥꯏꯅ ꯇꯧꯗꯅ ꯑꯩꯈꯣꯏꯒꯤ ꯉꯁꯥꯏꯒꯤ ꯁꯤꯒꯤ GUI ꯌꯥꯎꯕꯀꯣ, ꯑꯩꯈꯣꯏꯒꯤ ꯄ꯭ꯔꯣꯝꯞꯀ ꯁꯤꯖꯤꯟꯅꯔꯒꯀꯣ, ꯑꯩꯈꯣꯏꯒꯤ ꯁꯨꯃꯥꯏꯅ ꯀ꯭ꯂꯤꯞꯕꯣꯔꯗꯇꯒ ꯀꯣꯄꯤ ꯇꯧꯕ ꯌꯥꯍꯟꯕ, ꯁꯤꯒꯤ ꯃꯌꯥꯝꯁꯤꯡꯁꯦ ꯑꯩꯈꯣꯏ GUI ꯍꯥꯞꯄꯒ ꯁꯥꯕ ꯌꯥꯏꯑꯕꯀꯣ꯫ ꯁꯤꯁꯤꯅ ꯑꯩꯈꯣꯏ ꯃꯈꯥ ꯇꯥꯔꯛꯄ ꯑꯩꯈꯣꯏꯒꯤ ꯄ꯭ꯔꯣꯖꯦꯛꯁꯤꯡꯗ ꯁꯨꯡꯁꯣꯏ ꯁꯣꯏꯗꯅ ꯍꯥꯞꯆꯔꯛꯀꯅꯤ꯫ ꯑꯗꯨꯅ ꯃꯌꯥꯝ ꯀꯣ, ꯁꯤꯒꯤ ꯑꯩꯈꯣꯏꯒꯤ Python tutorial for basic beginnersꯁꯦ ꯑꯩꯈꯣꯏ ꯃꯄꯨꯡ ꯐꯥꯅꯕ ꯃꯌꯥꯝ ꯄꯨꯟꯅ ꯁꯞꯄꯣꯔꯠ ꯇꯧꯕꯤꯌꯨ ꯍꯥꯏꯗꯨꯅ ꯍꯥꯏꯖꯔꯤ꯫ ꯑꯩꯈꯣꯏ ꯁꯤ ꯂꯣꯡ ꯋꯦ ꯖꯔꯅꯤ ꯂꯥꯛꯑꯕꯅꯦꯀꯣ꯫ ꯑꯩꯈꯣꯏ ꯆꯍꯤ ꯑꯃꯃꯨꯛ ꯆꯪꯉꯕꯅꯦ ꯁꯤ ꯇꯧꯕꯁꯤꯗ, ꯃꯔꯝꯗꯤ ꯑꯩꯈꯣꯏ ꯚꯤꯗꯤꯑꯣꯁꯦ ꯌꯥꯝ ꯇꯣꯏꯅ ꯑꯞꯂꯣꯗ ꯇꯧꯕ ꯉꯝꯗꯕꯒꯤ ꯎꯄꯥꯏ ꯂꯩꯖꯗꯕꯅꯤ꯫ ꯑꯗꯨꯕꯨ ꯑꯩꯈꯣꯏ ꯉꯝꯅꯕꯗꯤ ꯍꯣꯠꯅꯒꯅꯤ꯫ ꯑꯩꯈꯣꯏ ꯁꯤꯒꯤ ꯀꯣꯔꯁ ꯍꯦꯛ ꯂꯣꯏꯕꯒ ꯑꯩꯈꯣꯏ ꯃꯈꯥ ꯇꯥꯔꯛꯄ ꯄ꯭ꯂꯥꯟ ꯃꯌꯥꯝ ꯑꯃꯁꯨ ꯂꯩꯔꯤꯕꯅꯤ꯫ ꯑꯗꯨꯅ ꯆꯦꯅꯦꯜꯁꯦ ꯁꯕꯁꯀ꯭ꯔꯥꯏꯕ ꯇꯧꯗꯕ ꯂꯩꯔꯒꯁꯨ ꯇꯧꯁꯟꯕꯤꯔꯝꯃꯣ, ꯑꯗꯒꯤ ꯚꯤꯗꯤꯑꯣꯁꯦ ꯅꯨꯡꯉꯥꯏꯕꯤꯔꯒꯗꯤ ꯂꯥꯏꯛ ꯇꯧꯁꯟꯕꯤꯔꯝꯃꯣ꯫ ꯁꯣ ꯑꯩꯈꯣꯏ ꯁꯤꯒꯤ ꯃꯈꯥ ꯇꯥꯔꯛꯄ GUIꯗꯣ ꯑꯩꯈꯣꯏ ꯃꯈꯥꯏ ꯄ꯭ꯔꯣꯖꯦꯛꯇ ꯁꯨꯡꯁꯣꯏ ꯁꯣꯏꯗꯅ ꯈꯟꯅꯒꯅꯤ꯫ ꯉꯁꯤꯒꯤꯗꯤ ꯚꯤꯗꯤꯑꯣꯁꯦ ꯁ꯭ꯋꯥꯏ ꯃꯇꯥꯡꯗ ꯂꯣꯏꯁꯤꯟꯖꯔꯒꯦ ꯃꯌꯥꯝ꯫ Thank you so much guys for watching this video and I will see you next time.